ꯃꯌꯥꯝꯕꯨ ꯊꯣꯏꯕꯤ ꯀꯩꯁꯥꯝꯅ ꯇꯔꯥꯝꯅ ꯑꯣꯛꯆꯕꯒ ꯂꯣꯏꯅꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯕꯨ ꯏꯕꯤꯔꯛꯄꯅ ꯂꯤꯟꯗꯥ ꯁꯥꯄꯝ꯫ ꯍꯧꯖꯤꯛ ꯃꯌꯥꯝ ꯄꯨꯟꯅ ꯋꯥꯔꯤ ꯑꯁꯤ ꯇꯥꯃꯤꯟꯅꯔꯁꯤ꯫ ꯋꯥꯔꯤ ꯑꯁꯤ ꯌꯥꯝꯅ ꯈꯪ ꯍꯩꯗꯨꯅ ꯏꯖꯕ ꯅꯠꯆꯗꯦ, ꯍꯧꯈ꯭ꯔꯕ ꯃꯩꯇꯩ ꯑꯩꯈꯣꯏꯒꯤ ꯂꯥꯏꯅꯤꯡꯕꯨ ꯈꯔꯗ ꯑꯣꯏꯔꯕꯁꯨ ꯍꯧꯔꯛꯂꯤꯕ ꯑꯉꯥꯡꯁꯤꯡ ꯑꯃꯗꯤ ꯈꯪꯗ ꯎꯗ꯭ꯔꯤꯕꯁꯤꯡꯒꯤ ꯄꯨꯛꯅꯤꯡ ꯆꯤꯡꯁꯤꯟꯖꯅꯕ ꯑꯃꯗꯤ ꯃꯔꯤ ꯃꯈꯣꯡ ꯈꯪꯅꯅꯕ ꯏꯖꯕꯅꯤ꯫ ꯑꯈꯪ ꯑꯍꯩ, ꯑꯍꯜ ꯂꯃꯟꯅ ꯇꯥꯛꯄꯤꯔꯝꯕ, ꯂꯤꯕꯤꯔꯝꯕ ꯑꯗꯨ ꯇꯥꯁꯤꯟ ꯈꯣꯝꯖꯤꯟꯖꯗꯨꯅ ꯏꯖꯕꯅꯤ꯫ ꯁꯣꯏꯈꯤ ꯂꯥꯟꯈꯤꯕ ꯌꯥꯎꯔꯕꯁꯨ ꯄꯨꯛꯆꯦꯜ ꯆꯥꯎꯅ ꯉꯥꯛꯄꯤꯒꯅꯤ꯫ ꯑꯗꯨꯉꯩ ꯃꯇꯝ ꯑꯃꯗ ꯆꯤꯉꯨ ꯅꯤꯡꯊꯧ ꯁꯂꯥꯏꯔꯦꯟꯅ ꯑꯋꯥꯡ ꯀꯧꯕ꯭ꯔꯨ ꯆꯤꯡꯗꯣꯡꯄꯣꯛꯇ ꯈꯣꯏꯃꯣꯝ ꯂꯥꯏꯔꯦꯝꯕꯤ ꯀꯌꯥꯒ ꯂꯣꯏꯅꯔꯗꯨꯅ ꯄꯨꯟꯁꯤ ꯅꯨꯡꯁꯥꯡꯅ ꯄꯥꯜꯂꯛꯂꯝꯃꯤ꯫ ꯑꯁꯨꯝꯅ ꯀꯨꯏꯅ ꯄꯥꯜꯂꯛꯄꯕꯨ ꯃꯄꯥꯔꯤ ꯃꯃꯣꯝ ꯑꯃꯠꯇ ꯁꯥꯠꯂꯝꯗꯦ꯫ ꯆꯤꯉꯨ ꯁꯂꯥꯏꯔꯦꯟꯅ ꯇꯥꯏꯕꯪ ꯃꯄꯣꯛ ꯂꯥꯡꯑꯣꯟꯗ ꯄꯣꯛꯄꯤ ꯆꯅꯨ ꯅꯤꯉꯣꯜ ꯑꯃꯇꯪ ꯇꯥꯂꯣꯏ ꯑꯣꯏꯒꯦ, ꯄꯥꯔꯤ ꯐꯪꯕ꯭ꯔꯥ ꯌꯦꯡꯒꯦ ꯈꯜꯂꯛꯂꯝꯃꯤ꯫ ꯑꯁꯨꯝꯅ ꯈꯜꯂꯗꯨꯅ ꯀꯅꯥꯒꯤ ꯃꯃꯣꯝꯕꯨ ꯇꯥꯂꯣꯏ ꯑꯣꯏꯁꯤꯒꯦ ꯈꯜꯂꯛꯄꯗ, ꯆꯤꯉꯨ ꯃꯄꯣꯛꯇ ꯄꯣꯛꯂꯝꯕ ꯍꯧꯔꯣꯛꯆꯝ ꯑꯔꯦꯝꯕ, ꯆꯛꯄ꯭ꯔꯝ ꯂꯪꯃꯥꯏ, ꯊꯤꯡꯕꯨꯡ ꯂꯥꯛꯄ ꯑꯃꯗꯤ ꯀꯣꯟꯖꯦꯡꯕꯝ ꯀꯣꯟꯊꯧ ꯂꯥꯛꯄ ꯑꯍꯨꯝ ꯑꯁꯤꯒꯤ ꯃꯃꯣꯝ ꯂꯩꯕ꯭ꯔꯥ ꯌꯦꯡꯒꯦ ꯈꯟꯈꯤ꯫ ꯑꯁꯣꯝꯗꯅ ꯍꯧꯔꯣꯛꯆꯝ ꯑꯔꯦꯝꯕ, ꯆꯛꯄ ꯂꯪꯃꯥꯏ, ꯊꯤꯡꯕꯨꯡ ꯂꯦꯝꯕ ꯑꯃꯗꯤ ꯀꯣꯟꯖꯦꯡꯕꯝ ꯀꯣꯟꯊꯧ ꯂꯥꯛꯄ ꯃꯈꯣꯏ ꯑꯍꯨꯝꯅ ꯃꯥꯂꯦꯝ ꯇꯥꯏꯕꯪ ꯃꯄꯨ ꯁꯤꯗꯕꯕꯨ ꯃꯄꯥꯔꯤ ꯄꯤꯅꯕꯤꯌꯨ, ꯃꯃꯣꯝ ꯐꯨꯏꯍꯟꯕꯤꯌꯨ ꯍꯥꯏꯔꯗꯨꯅ ꯅꯤꯡꯖꯔꯝꯃꯤ꯫ ꯃꯗꯨꯗ ꯃꯄꯨ ꯃꯥꯅ ꯄꯦꯜꯂꯗꯨꯅ ꯂꯩꯃꯔꯦꯟ ꯁꯤꯗꯕꯤꯗ ꯍꯥꯏꯔꯛꯂꯝꯃꯤ, "ꯏꯁꯥꯅꯧ ꯏꯕꯦꯝꯃ, ꯂꯩꯃꯔꯦꯟ ꯁꯤꯗꯕꯤ, ꯅꯪꯕꯨ ꯎꯗꯕ꯭ꯔꯥ? ꯈꯣꯌꯨꯝ ꯃꯄꯣꯛ ꯂꯥꯡꯑꯣꯟꯗꯨꯅ ꯄꯣꯛꯈꯤꯕ ꯍꯧꯔꯣꯛꯆꯝ ꯁꯥꯒꯩꯗ, ꯀꯣꯟꯖꯦꯡꯕꯝ ꯁꯥꯒꯩꯗ ꯑꯃꯗꯤ ꯆꯛꯄ꯭ꯔꯝ ꯁꯥꯒꯩꯗ ꯂꯥꯡꯑꯣꯟꯈ꯭ꯔꯕ ꯆꯤꯉꯨ ꯑꯍꯨꯝꯅ ꯃꯄꯥꯔꯤ ꯃꯃꯣꯝꯒꯤꯗꯃꯛ ꯆꯤꯉꯨ ꯑꯣꯏꯕꯨ ꯂꯥꯏꯅꯤꯡ ꯄꯔꯩ ꯆꯦꯠꯅ ꯅꯤꯡꯖꯔꯤꯕ ꯑꯁꯦ꯫ ꯃꯈꯣꯏ ꯑꯍꯨꯝ ꯑꯁꯤꯒꯤ ꯃꯅꯨꯡꯗ ꯍꯧꯔꯣꯛ ꯑꯔꯦꯝꯕꯅ ꯆꯤꯉꯨ ꯑꯣꯏꯕꯨ ꯅꯤꯡꯕ ꯍꯦꯜꯂꯤꯗꯣ꯫ ꯃꯔꯝ ꯑꯁꯤꯅ ꯇꯥꯏꯕꯪ ꯄꯣꯛꯄꯤ ꯂꯩꯃꯔꯦꯜ ꯅꯍꯥꯛꯅ ꯏꯃꯣꯝ ꯇꯨꯕꯤ ꯆꯤꯡꯂꯥꯏ ꯂꯩꯃ ꯑꯁꯤ ꯊꯦꯝꯂꯗꯨꯅ ꯍꯧꯔꯣꯛ ꯑꯔꯦꯝꯕꯒꯤ ꯃꯃꯣꯝ ꯑꯣꯏꯅ ꯂꯥꯡꯍꯜꯂꯨꯗꯣ꯫" ꯑꯁꯤ ꯍꯥꯏꯔꯗꯨꯅ ꯃꯌꯥꯊꯪ ꯑꯍꯥꯛꯄ ꯄꯤꯔꯛꯂꯝꯃꯤ꯫ ꯅꯃꯨ ꯇꯥꯏꯕꯪ ꯄꯣꯛꯄꯤ ꯂꯩꯃꯔꯦꯟ ꯁꯤꯗꯕꯤꯅ ꯃꯃꯣꯝ ꯂꯥꯡꯂꯦꯟ ꯇꯨꯕꯤ ꯆꯤꯡꯂꯥꯏ ꯂꯩꯃꯕꯨ ꯊꯦꯝꯂꯔꯦ, ꯑꯗꯨꯒ ꯑꯁꯨꯝꯅ ꯍꯥꯏꯔꯛꯂꯝꯃꯤ, "ꯏꯃꯥꯒꯤ ꯏꯃꯣꯝ ꯇꯨꯕꯤ ꯆꯤꯡꯂꯥꯏ ꯂꯩꯃꯧ, ꯅꯄꯟ ꯄꯟꯊꯧꯒꯤ ꯃꯌꯥꯊꯪꯅꯤꯗꯣ, ꯏꯃꯣꯝ ꯅꯪꯕꯨ ꯉꯁꯤ ꯀꯧꯕ ꯅꯣꯡꯗꯒꯤ ꯇꯥꯏꯕꯪ ꯃꯥꯂꯦꯝꯗ ꯀꯨꯝꯗꯨꯅ ꯍꯧꯔꯣꯛ ꯑꯔꯦꯝꯕꯒꯤ ꯃꯃꯣꯝ ꯑꯣꯏꯅ ꯄꯣꯛꯂꯨꯔꯣ꯫ ꯍꯌꯦꯡ ꯏꯃꯣꯝꯅ ꯂꯩꯁꯥꯕꯤ ꯀꯥꯡꯗꯣꯡ ꯐꯥꯔꯛꯂꯕ ꯃꯇꯝꯗ ꯏꯃꯥꯅ ꯁꯤꯡꯉꯨ ꯅꯤꯡꯊꯧꯔꯦꯜ ꯈꯣꯌꯨꯝ ꯁꯂꯥꯏꯔꯦꯟ ꯏꯕꯨꯡꯉꯣꯗ ꯊꯥꯖꯕꯤꯒꯦ꯫ ꯁꯤꯡꯉꯨ ꯂꯥꯏꯔꯨꯛꯇ ꯑꯃꯨꯛ ꯍꯟꯅ ꯇꯤꯜꯍꯟꯒꯦꯀꯣ ꯏꯃꯣꯝ꯫" ꯑꯁꯨꯝꯅ ꯃꯃꯣꯝ ꯇꯨꯕꯤ ꯆꯤꯡꯂꯥꯏ ꯂꯩꯃꯗ ꯇꯥꯛꯄꯤꯔꯕꯗ, ꯇꯨꯕꯤ ꯆꯤꯡꯂꯥꯏ ꯂꯩꯃꯗꯨ ꯄꯂꯦꯝ ꯄꯟꯊꯧ ꯑꯅꯤꯒꯤ ꯌꯥꯋꯥꯍꯩ ꯍꯦꯛꯇꯣꯛꯄ ꯉꯝꯗ꯭ꯔꯗꯨꯅ, ꯇꯥꯡꯂꯧ ꯂꯩꯅ ꯊꯦꯡꯂꯕ ꯑꯍꯤꯡꯗ ꯁꯖꯤꯛꯅ ꯈꯣꯡꯒꯨꯝꯂꯛꯄꯒꯨꯝ, ꯁꯖꯤꯛ ꯊꯕꯥꯅ ꯈꯣꯡꯍꯥꯏꯔꯛꯄꯒꯨꯝ, ꯇꯨꯕꯤ ꯆꯤꯡꯂꯥꯏ ꯂꯩꯃ ꯃꯗꯣꯝ ꯂꯥꯡꯑꯣꯜꯂꯛꯂꯤ꯫ ꯍꯧꯔꯣꯛ ꯀꯣꯟꯊꯧ ꯑꯔꯦꯝꯕꯒꯤ ꯇꯥꯂꯣꯏ ꯍꯨꯏꯃꯨ ꯂꯩꯃꯒꯤ ꯄꯤꯕꯨꯛꯅꯨꯡꯗ ꯅꯋꯥ ꯃꯤ ꯇꯝꯂꯛꯈ꯭ꯔꯦ꯫ ꯍꯩꯔꯥꯡ ꯍꯩꯖꯤꯡ ꯄꯥꯟꯈ꯭ꯔꯦ꯫ ꯀꯣꯟꯊꯧ ꯍꯧꯔꯣꯛ ꯑꯔꯦꯝꯕ ꯍꯨꯏꯃꯨ ꯂꯩꯃ ꯑꯅꯤꯒꯤ ꯃꯄꯥꯔꯤ ꯐꯪꯂꯒꯅꯤ, ꯃꯃꯣꯝ ꯐꯣꯏꯔꯒꯅꯤ ꯈꯟꯕꯗ ꯅꯨꯡꯉꯥꯏꯕꯒꯤ ꯉꯝꯈꯩ ꯂꯩꯈꯤꯗ꯭ꯔꯦ꯫ ꯏꯁꯥꯅ ꯍꯨꯏꯃꯨ ꯂꯩꯃ, ꯃꯇꯝ ꯀꯨꯝꯖꯥ ꯀꯌꯥꯗꯒꯤ ꯑꯩꯅ ꯇꯥꯏꯕꯪ ꯃꯄꯨ ꯁꯤꯗꯕ ꯃꯍꯥꯛꯄꯨ ꯄꯨꯛꯅꯤꯡ ꯆꯦꯠꯅ ꯅꯤꯡꯖꯔꯛꯄꯒꯤ ꯃꯍꯩ ꯉꯁꯤ ꯀꯣꯔꯧꯅꯨꯡꯗꯤ ꯃꯄꯨ ꯃꯥꯅ ꯊꯧꯖꯥꯟꯕꯤꯔꯕꯣꯏ꯫ ꯅꯪ ꯑꯩꯒꯤ ꯅꯤꯡꯖꯕ ꯊꯨꯡꯂꯔꯦꯗꯣ꯫ ꯏꯁꯥꯕꯤ ꯏꯕꯨꯡꯉꯣ, ꯃꯄꯨ ꯃꯥꯅ ꯊꯧꯖꯥꯟꯕꯤꯕꯅꯤ꯫ ꯅꯁꯥꯅꯧ ꯑꯣꯏꯕ ꯑꯩꯍꯥꯛꯁꯨ ꯄꯥꯏ ꯃꯈꯩꯅ ꯄꯦꯟꯖꯔꯦꯗꯣ꯫ ꯅꯪ ꯑꯩꯒꯤ ꯅꯨꯡꯁꯤꯔꯕ ꯅꯋꯥ ꯊꯥꯕꯨꯝ 10ꯒꯤ ꯃꯇꯨꯡ ꯁꯣꯏꯗꯅ ꯇꯥꯏꯕꯪꯗ ꯈꯣꯡꯗꯥꯔꯛꯂꯒꯅꯤ꯫ ꯑꯁꯨꯝꯅ ꯍꯧꯔꯣꯛ ꯀꯣꯟꯊꯧ ꯑꯔꯦꯝꯕꯅ ꯑꯃꯗꯤ ꯍꯨꯏꯃꯨ ꯂꯩꯃ ꯌꯥꯝꯅ ꯍꯔꯥꯎꯖꯔꯝꯃꯤ꯫ ꯅꯣꯡꯃꯗꯤ ꯈꯣꯌꯨꯝ ꯂꯥꯏꯒ ꯅꯥꯃꯨ ꯇꯥꯏꯕꯪ ꯃꯤꯒ ꯄꯨꯟꯅ ꯂꯥꯂꯨꯛ ꯀꯥꯔꯝꯃꯤ꯫ ꯃꯇꯝ ꯑꯗꯨꯗ ꯍꯧꯔꯣꯛ ꯀꯣꯟꯊꯧ ꯑꯔꯦꯝꯕꯅ ꯃꯄꯥꯔꯤ ꯅꯠꯇ꯭ꯔꯒ ꯃꯃꯣꯝ ꯐꯪꯂꯒꯅꯤ ꯍꯥꯏꯕꯒꯤ ꯋꯥꯈꯜꯗ ꯇꯥꯏꯕꯪ ꯄꯥꯊꯧꯁꯤꯡ ꯑꯃꯗꯤ ꯈꯣꯌꯨꯝ ꯂꯦꯡꯃꯥꯟꯅꯕ ꯃꯔꯨꯞꯁꯤꯡꯒꯤ ꯃꯃꯥꯡꯗ ꯃꯁꯥꯅꯧ ꯍꯨꯏꯃꯨ ꯂꯩꯃꯗꯨ ꯍꯩꯔꯥꯡ ꯍꯩꯖꯤꯡ ꯄꯥꯜꯂꯛꯂꯦ, ꯅꯋꯥ ꯃꯤ ꯇꯝꯂꯦ, ꯄꯥꯔꯤ ꯅꯠꯇ꯭ꯔꯒ ꯏꯃꯣꯝ ꯐꯪꯂꯒꯅꯤ ꯍꯥꯏꯗꯨꯅ ꯍꯥꯏꯔꯝꯃꯤ꯫ ꯌꯥꯋꯥ ꯑꯗꯨ ꯇꯥꯔꯕꯗ ꯁꯤꯡꯉꯨ ꯁꯂꯥꯏꯔꯦꯟꯅ ꯍꯔꯥꯎ ꯌꯥꯀꯥ ꯇꯝꯂꯗꯨꯅ ꯑꯁꯨꯝꯅ ꯍꯥꯏꯔꯛꯂꯝꯃꯤ, "ꯄꯟꯊꯧꯒꯤ ꯌꯥꯋꯥ ꯇꯥꯕꯗꯤ ꯄꯥꯏꯃ ꯄꯨꯛꯅꯤꯡ ꯄꯦꯟꯅ ꯅꯨꯡꯉꯥꯏꯖꯔꯦꯗꯣ꯫ ꯄꯂꯦꯝ ꯍꯨꯏꯃꯨ ꯂꯩꯃꯒꯤ ꯄꯤꯕꯨꯛꯅꯨꯡꯗ ꯌꯥꯎꯔꯤꯕ ꯅꯋꯥ ꯑꯁꯤꯅ ꯍꯌꯦꯡ ꯇꯥꯏꯕꯪ ꯐꯥꯎꯔꯛꯂꯕꯗ ꯄꯥꯔꯤ ꯑꯣꯏꯔꯒꯅ ꯄꯥꯊꯧ ꯃꯔꯨꯞ ꯁꯥꯟꯅꯖꯒꯦꯗꯣ, ꯏꯃꯣꯝ ꯑꯣꯏꯔꯒꯅ ꯁꯤꯡꯉꯨ ꯑꯣꯏꯒꯤ ꯇꯥꯂꯣꯏ ꯑꯣꯏꯖꯒꯦ, ꯄꯟꯊꯧꯅ ꯌꯥꯕꯤꯌꯨꯗꯣ꯫" ꯑꯁꯨꯝꯅ ꯁꯤꯡꯉꯨ ꯁꯂꯥꯏꯔꯦꯟ ꯃꯥꯅ ꯍꯥꯏꯖꯔꯛꯂꯕꯗ ꯍꯧꯔꯣꯛ ꯑꯔꯦꯝꯕ ꯊꯃꯣꯏꯅꯨꯡꯗꯗꯤ ꯌꯥꯅꯤꯡꯂꯝꯗꯦ, ꯑꯗꯨꯕꯨ ꯈꯣꯌꯨꯝ ꯂꯦꯡꯃꯥꯟꯅꯕ ꯑꯃꯗꯤ ꯇꯥꯏꯕꯪ ꯄꯥꯊꯧꯁꯤꯡꯒꯤ ꯃꯃꯥꯡꯗ ꯍꯣꯌꯥꯈꯤꯔꯝꯃꯤ꯫ ꯑꯁꯨꯝꯅ ꯂꯥꯂꯨꯛ ꯀꯥꯕ ꯂꯣꯏꯔꯕ ꯃꯇꯨꯡ ꯃꯥꯒꯤ ꯃꯥꯒꯤ ꯃꯔꯥꯜꯌꯥꯏꯗ ꯍꯟꯅꯔꯛꯂꯕꯗ ꯍꯥꯎꯔꯧ ꯀꯣꯟꯊꯧ ꯑꯔꯦꯝꯕꯗꯤ ꯋꯥꯈꯜꯒꯤ ꯄꯣꯠꯂꯨꯝꯅ ꯂꯝꯗ ꯄꯣꯔꯗꯨꯅ ꯌꯥꯡꯗꯧ ꯂꯝꯕꯤ ꯑꯗꯨꯗ ꯍꯜꯂꯛꯂꯝꯃꯤ꯫ ꯂꯦꯞꯇꯅ ꯂꯥꯛꯄꯅ ꯃꯣꯡꯕ ꯃꯔꯥꯜꯌꯥꯏ ꯌꯧꯔꯕꯗ ꯃꯁꯥꯅꯧ ꯍꯨꯏꯃꯨ ꯂꯩꯃꯕꯨ ꯀꯧꯔꯛꯂꯝꯃꯤ꯫ "ꯏꯁꯥꯅꯧ ꯍꯨꯏꯃꯨ ꯂꯩꯃ, ꯅꯁꯥꯕꯤ ꯍꯋꯥꯏꯔꯛꯂꯦꯍꯦ!" ꯍꯨꯏꯃꯨ ꯂꯩꯃꯁꯨ ꯃꯔꯥꯜꯌꯥꯏꯗꯒꯤ ꯊꯣꯔꯛꯄꯗ ꯎꯔꯤ ꯃꯁꯥꯕꯤꯅ ꯅꯨꯡꯁꯨꯛ ꯅꯨꯡꯖꯥꯅꯗꯨꯅ ꯂꯩꯔꯤꯕꯗꯨ꯫ ꯃꯇꯧ ꯑꯗꯨꯗ ꯍꯨꯏꯃꯨ ꯂꯩꯃꯅ ꯑꯁꯨꯝꯅ ꯍꯪꯖꯔꯛꯂꯝꯃꯤ꯫ "ꯏꯁꯥꯕꯤꯕꯨꯡꯉꯣ, ꯉꯁꯤ ꯀꯣꯔꯧ ꯂꯥꯂꯨꯛ ꯀꯥꯔꯨꯕꯗꯤ ꯀꯅꯥꯅ ꯏꯁꯥꯕꯤꯕꯨ ꯂꯥꯛꯆ ꯈꯨꯗꯨꯝ ꯆꯟꯈꯤꯕ ꯌꯥꯎꯕꯒꯦ? ꯅꯅꯥꯎ ꯑꯩꯉꯣꯟꯗ ꯇꯝꯕꯤꯌꯨꯗꯣ꯫" ꯍꯥꯎꯔꯣꯛ ꯑꯔꯦꯝꯕꯅ ꯊꯣꯛꯈꯤꯕ ꯊꯧꯗꯣꯛ ꯄꯨꯝꯅꯃꯛ ꯇꯝꯂꯝꯃꯤ꯫ ꯋꯥꯔꯤ ꯑꯗꯨ ꯇꯥꯔꯕꯗ ꯍꯨꯏꯃꯨ ꯂꯩꯃꯁꯨ ꯋꯥꯈꯜ ꯋꯥꯖꯔꯝꯃꯤ꯫ "ꯏꯁ, ꯏꯁꯥꯕꯤꯕꯨꯡꯉꯣ, ꯀꯔꯤ ꯑꯋꯥꯍꯩ ꯀꯧꯕꯒꯦ ꯅꯁꯥꯅꯧ ꯏꯐꯝꯗ ꯇꯥꯛꯄꯤꯔꯤꯕ? ꯅꯋꯥ ꯑꯁꯤꯅ ꯄꯥꯔꯤ ꯑꯣꯏꯅ ꯇꯥꯏꯕꯪ ꯈꯣꯡꯗꯥꯔꯛꯂꯕꯗꯤ ꯐꯩ, ꯏꯃꯝ ꯑꯣꯏꯅ ꯄꯣꯛꯂꯕꯗꯤ ꯀꯔꯤ ꯀꯝꯗꯧꯒꯅꯤ? ꯅꯁꯥꯅꯧ ꯑꯣꯏꯕꯤ ꯑꯩꯍꯥꯛꯇꯤ ꯋꯥꯈꯜ ꯄꯨꯛꯅꯤꯡꯁꯦ ꯑꯣꯟꯊꯣꯛꯅ ꯋꯥꯔꯤꯗꯀꯣ꯫" "ꯏꯁꯥꯅꯧ, ꯅꯪꯅ ꯑꯩꯅ ꯀꯔꯤꯕꯨ ꯇꯧꯒꯅꯤ? ꯃꯄꯨ ꯃꯍꯥꯛꯀꯤ ꯀꯨꯝꯍꯩꯅꯤ, ꯃꯄꯨ ꯃꯥꯕꯨ ꯅꯤꯡꯖꯁꯤ꯫" ꯑꯁꯤ ꯍꯥꯏꯔꯗꯨꯅ ꯅꯨꯃꯤꯠ ꯑꯗꯨꯃ ꯂꯩꯈꯤꯔꯝꯃꯤ꯫ ꯃꯇꯝꯅ ꯁꯨꯝ ꯍꯧꯈꯤꯕꯅ ꯂꯣꯏꯗꯥꯝ ꯊꯥꯖ ꯀꯌꯥ ꯍꯧꯈ꯭ꯔꯦ꯫ ꯉꯁꯤꯗꯤ ꯍꯨꯏꯃꯨ ꯂꯩꯃꯒꯤ ꯄꯤꯕꯨꯛꯅꯨꯡꯗ ꯂꯩꯔꯤꯕ ꯅꯋꯥ ꯑꯗꯨ ꯃꯃꯣꯝ ꯂꯥꯡꯂꯦꯟ ꯑꯣꯏꯅ ꯇꯥꯏꯕꯪ ꯈꯣꯡꯗꯥꯔꯛꯂꯝꯃꯤ꯫ ꯃꯃꯣꯝ ꯂꯥꯡꯂꯦꯟꯒꯤ ꯀꯣꯂꯣꯏ ꯃꯤꯡꯂꯦꯟꯕꯨ ꯍꯧꯔꯣꯛ ꯑꯔꯦꯝꯕꯅ ꯄꯟꯊꯧꯅ ꯀꯣꯟꯊꯧꯖꯝ ꯇꯝꯐꯥ ꯋꯥꯉꯝꯂꯣꯏ ꯂꯩꯁꯪ ꯁꯥꯐꯕꯤ ꯍꯥꯏꯅ ꯃꯤꯡꯊꯣꯟꯕꯤꯔꯝꯃꯤ꯫ ꯇꯝꯐꯥ ꯆꯤꯉꯨ ꯂꯥꯏꯒꯤ ꯁꯥꯏꯑꯣꯜ ꯑꯣꯏꯈꯤꯕꯅ ꯈꯪꯍꯧꯗꯦ, ꯅꯣꯡꯃ ꯅꯣꯡꯃꯒꯤ ꯑꯁꯨꯝ ꯁꯥꯔꯦꯞ ꯀꯥꯡꯗꯣꯡ ꯐꯥꯔꯛꯂꯝꯃꯤ꯫ ꯆꯤꯉꯨ ꯂꯥꯏꯒꯤ ꯃꯁꯥꯅ ꯁꯥꯏꯑꯣꯜꯂꯛꯄ ꯑꯣꯏꯕꯅ ꯇꯝꯐꯥ ꯀꯨꯆꯨ ꯀꯨꯃꯦꯟ ꯁꯑꯣꯡ ꯁꯥꯗꯥ ꯁꯛꯇ ꯆꯨꯗ ꯇꯝꯐꯥ ꯃꯥꯒꯤ ꯃꯁꯥꯗ ꯑꯋꯥꯠꯄ ꯑꯃꯠꯇꯁꯨ ꯂꯩꯔꯝꯗꯦ꯫ ꯀꯣꯟꯊꯧꯖꯝ ꯇꯝꯐꯥ ꯃꯥꯒꯤ ꯃꯃꯤꯡ ꯇꯥꯗꯕ ꯌꯥꯎꯅꯔꯛꯇ꯭ꯔꯤ, ꯈꯪꯗꯕ ꯈꯪꯅꯔꯛꯂꯦ꯫ ꯉꯥꯡꯊꯣꯔꯛꯄꯅ ꯂꯨꯕꯅꯤ, ꯇꯧꯊꯣꯔꯛꯄ ꯊꯕꯛꯅ ꯂꯨꯕꯅꯤ꯫ ꯑꯎꯕ ꯈꯨꯗꯤꯡꯅ ꯁꯣꯟꯅꯔꯝꯃꯤ꯫ ꯑꯁꯨꯝꯅ ꯇꯝꯐꯥꯅ ꯂꯩꯖꯕꯁꯤꯕꯨ ꯎꯔꯒ ꯄꯂꯦꯝ ꯄꯟꯊꯧ ꯑꯅꯤꯅ ꯀꯌꯥꯒꯤ ꯃꯇꯤꯛ ꯍꯔꯥꯎꯖꯔꯝꯃꯤ꯫ ꯄꯂꯦꯝ ꯄꯟꯊꯧ ꯑꯅꯤꯒꯤ ꯅꯥꯏꯇꯣꯝ ꯄꯣꯛꯆꯕꯤ ꯊꯥꯖꯒꯨꯝꯂꯕꯤ ꯃꯍꯥꯛꯄꯨ ꯅꯍꯥꯟꯅꯣ ꯆꯤꯉꯨ ꯂꯥꯂꯨꯛ ꯀꯥꯕꯗ ꯆꯤꯉꯨ ꯁꯂꯥꯏꯔꯦꯟꯅ ꯇꯥꯂꯣꯏ ꯑꯣꯏꯒꯦ ꯍꯥꯏꯈꯤꯕ ꯃꯇꯝ ꯀꯨꯝꯖꯥ ꯌꯧꯔꯛꯂꯗꯨꯅ ꯅꯣꯡꯃꯗꯤ ꯆꯤꯉꯨ ꯃꯍꯥꯛꯅ ꯍꯧꯔꯣꯛ ꯀꯣꯟꯊꯧ ꯑꯔꯦꯝꯕ ꯑꯃꯗꯤ ꯍꯨꯏꯃꯨ ꯂꯩꯃꯗ ꯃꯃꯣꯝ ꯇꯝꯐꯥꯕꯨ ꯃꯥꯒꯤ ꯇꯥꯂꯣꯏꯁꯤꯡꯗ ꯆꯜꯍꯟꯕꯤꯔꯣ ꯍꯥꯏꯅ ꯂꯥꯛꯂꯝꯃꯤ꯫ ꯆꯤꯉꯨ ꯃꯥꯕꯨ ꯎꯕꯗ ꯄꯂꯦꯝ ꯄꯟꯊꯧ ꯑꯅꯤꯗꯤ ꯃꯤꯍꯨꯜ ꯆꯦꯡꯒꯨꯝ ꯆꯦꯡꯒꯥꯅꯔꯝꯃꯤ꯫ ꯆꯤꯉꯨ ꯁꯂꯥꯏꯔꯦꯟꯅ ꯑꯁꯨꯝꯅ ꯍꯪꯖꯔꯛꯂꯝꯃꯤ꯫ ꯄꯂꯦꯝ ꯄꯟꯊꯧ ꯑꯅꯤꯃꯛ ꯇꯥꯕꯤꯌꯨꯗꯣ꯫ ꯅꯍꯥꯟꯗꯣ ꯆꯤꯉꯨ ꯂꯥꯂꯨꯛ ꯀꯥꯕꯗ ꯍꯥꯏꯅꯈꯤꯕ ꯋꯥꯐꯝꯕꯨ ꯅꯤꯡꯁꯤꯡꯕꯤꯔꯤꯕ꯭ꯔꯥ? ꯍꯥꯏꯅꯈꯤꯕ ꯇꯨꯡ ꯏꯟꯅ ꯄꯂꯦꯝ ꯄꯟꯊꯧ ꯑꯅꯤꯅ ꯊꯧꯖꯥꯟꯕꯤꯗꯨꯅ ꯅꯃꯣꯝ ꯇꯝꯐꯥꯕꯨ ꯏꯔꯥꯜꯌꯥꯏꯗ ꯄꯨꯖꯈ꯭ꯔꯒꯦꯗꯣ꯫" ꯋꯥꯍꯩ ꯑꯗꯨ ꯇꯥꯕꯗ ꯄꯂꯦꯝ ꯄꯟꯊꯧ ꯑꯣꯏꯕ ꯑꯅꯤꯗꯤ ꯋꯥꯈꯜ ꯄꯨꯝꯕ ꯃꯥꯡꯈꯤꯔꯝꯃꯤ꯫ ꯑꯁꯨꯝ ꯂꯩꯕ ꯌꯥꯔꯣꯏ ꯈꯜꯂꯗꯨꯅ ꯍꯥꯎꯔꯣꯛ ꯑꯔꯦꯝꯕꯅ ꯑꯁꯨꯝꯅ ꯍꯥꯏꯔꯛꯂꯝꯃꯤ, "ꯆꯤꯉꯨ ꯁꯂꯥꯏꯔꯦꯜꯗꯤ ꯑꯊꯣꯏꯕ, ꯉꯁꯤ ꯀꯧꯕ ꯅꯣꯡꯗꯤ ꯆꯤꯉꯨ ꯂꯥꯛꯀꯅꯤ ꯈꯪꯗꯕꯅ ꯏꯃꯣꯝ ꯇꯝꯐꯥꯒꯤ ꯌꯥꯋꯥ ꯑꯃꯠꯇꯁꯨ ꯍꯪꯖꯍꯧꯗ꯭ꯔꯦꯗꯣ꯫ ꯑꯗꯨꯅ ꯉꯁꯤ ꯀꯣꯔꯧ ꯅꯨꯃꯤꯠꯇꯒꯤ ꯊꯥꯔꯒ ꯂꯣꯏꯗꯥꯝ ꯊꯥꯖ 7 ꯍꯦꯛ ꯁꯨꯕꯒ ꯈꯣꯌꯨꯝ ꯅꯐꯝꯗ ꯏꯃꯣꯝꯕꯨ ꯂꯩꯔꯥꯡꯅ ꯂꯥꯏꯗ ꯀꯠꯄꯒꯨꯝ ꯀꯠꯆꯒꯦꯗꯣ ꯑꯊꯣꯏꯕ꯫" ꯑꯁꯤ ꯍꯥꯏꯗꯨꯅ ꯍꯥꯏꯖꯔꯛꯂꯕꯗ ꯆꯤꯉꯨ ꯁꯂꯥꯏꯔꯦꯜꯁꯨ ꯌꯥꯔꯗꯨꯅ ꯑꯁꯨꯝꯅ ꯍꯥꯏꯔꯛꯂꯝꯃꯤ, "ꯄꯂꯦꯝ ꯄꯟꯊꯧ ꯑꯅꯤꯅ ꯇꯥꯛꯄꯤꯕ ꯌꯥꯋꯥ ꯆꯤꯉꯨ ꯑꯩꯅ ꯍꯔꯥꯎꯅ ꯌꯥꯖꯔꯦ꯫ ꯉꯁꯤꯗꯒꯤ ꯂꯣꯏꯗꯥꯝ ꯊꯥꯖ 7 ꯁꯨꯕ ꯀꯣꯔꯧ ꯅꯨꯃꯤꯠꯇ ꯇꯝꯐꯥ ꯃꯥꯕꯨ ꯂꯧꯕ ꯂꯥꯛꯆꯒꯦ꯫ ꯉꯁꯤꯒꯤꯗꯤ ꯅꯄꯥꯔꯤ ꯑꯃꯨꯛ ꯍꯟꯖꯈ꯭ꯔꯒꯦ꯫" ꯑꯁꯤ ꯍꯥꯏꯔꯗꯨꯅ ꯆꯤꯉꯨ ꯁꯂꯥꯏꯔꯦꯜꯁꯨ ꯍꯟꯈꯤꯔꯝꯃꯤ꯫ ꯂꯣꯏꯗꯥꯝ ꯊꯥꯖꯗꯤ ꯑꯁꯨꯝ ꯍꯧꯈꯤꯕꯅ ꯍꯥꯎꯔꯣꯛ ꯀꯣꯟꯊꯧ ꯑꯔꯦꯝꯕꯅ ꯃꯃꯣꯝ ꯇꯝꯐꯥꯗ ꯅꯣꯡꯃ ꯑꯁꯨꯝꯅ ꯍꯥꯏꯔꯛꯂꯝꯃꯤ, "ꯏꯄꯥꯒꯤ ꯏꯃꯣꯝ ꯇꯝꯐꯥ, ꯄꯂꯦꯝ ꯄꯟꯊꯧ ꯑꯣꯏꯕ ꯑꯩꯈꯣꯏꯅ ꯃꯄꯥꯔꯤ ꯃꯃꯣꯝ ꯑꯣꯏꯕꯁꯤꯡꯒꯤꯗꯃꯛ ꯌꯥꯏꯐꯅꯕ ꯁꯤꯟꯕ ꯍꯥꯏꯕ ꯑꯁꯤ ꯄꯂꯦꯝ ꯄꯟꯊꯧꯒꯤꯗꯤ ꯃꯊꯧꯗꯥꯡꯅꯤꯗꯣ ꯏꯃꯣꯝ꯫ ꯑꯗꯨꯅ ꯄꯟꯊꯧ ꯋꯥ ꯍꯥꯏꯒꯦ ꯇꯥꯔꯣ꯫ ꯅꯪꯒꯤ ꯍꯌꯦꯡ ꯇꯨꯡꯂꯝꯆꯠꯇ ꯌꯥꯏꯐꯅꯕꯒꯤꯗꯃꯛ ꯏꯄꯥꯅ ꯅꯪꯕꯨ ꯆꯤꯉꯨ ꯁꯂꯥꯏꯔꯦꯜ ꯁꯤꯗꯕꯗ ꯂꯩꯔꯥꯡ ꯂꯥꯏꯗ ꯀꯠꯄꯒꯨꯝ ꯊꯥꯖꯈ꯭ꯔꯦꯗꯣ ꯏꯃꯣꯝ꯫ ꯆꯤꯉꯨ ꯃꯥꯒꯤ ꯃꯔꯥꯜꯌꯥꯏꯗ ꯋꯥꯡꯒꯣꯏꯔꯨꯔꯒꯗꯕꯅꯤꯀꯣ ꯏꯃꯣꯝ꯫" ꯋꯥꯍꯩ ꯑꯁꯤ ꯇꯥꯕꯗ ꯇꯝꯐꯥ ꯑꯁꯨꯝꯅ ꯄꯥꯎꯈꯨꯝꯖꯔꯛꯂꯝꯃꯤ, "ꯄꯟꯊꯧ ꯑꯄꯣꯛꯄ, ꯅꯃꯣꯝ ꯑꯩꯍꯥꯛꯄꯨ ꯆꯤꯉꯨ ꯁꯂꯥꯏꯔꯦꯜꯗ ꯊꯥꯖꯕꯤꯒꯅꯨ ꯄꯟꯊꯧ꯫ ꯆꯤꯉꯨ ꯃꯍꯥꯛꯇꯤ ꯃꯇꯤꯛ ꯃꯌꯥꯏ ꯌꯥꯝꯅ ꯆꯥꯎꯏꯗꯣ, ꯃꯅꯥ ꯂꯤꯁꯤꯡ ꯄꯥꯜꯂꯤ, ꯃꯃꯤꯠ ꯂꯤꯁꯤꯡ ꯄꯥꯜꯂꯤ ꯍꯥꯏꯅꯩ꯫ ꯆꯤꯉꯨ ꯃꯥꯅ ꯎꯗꯕ, ꯈꯪꯗꯕ, ꯇꯥꯗꯕ ꯂꯩꯇꯦꯗꯣ ꯄꯟꯊꯧ꯫ ꯇꯥꯏꯕꯪ ꯃꯤꯅꯝꯕ, ꯃꯤꯍꯧ ꯆꯥꯎꯕ ꯇꯥꯏꯕꯪ ꯃꯤ ꯑꯩꯈꯣꯏꯅ ꯆꯤꯉꯨ ꯃꯥꯒꯤ ꯃꯐꯝꯗ ꯀꯔꯝꯅꯗꯤ ꯋꯥꯡꯒꯣꯏꯔꯨꯒꯅꯤ ꯄꯟꯊꯧ? ꯅꯃꯣꯝꯗꯤ ꯂꯩꯖꯕ ꯉꯝꯖꯔꯣꯏꯗꯣ ꯄꯟꯊꯧ꯫" ꯃꯃꯣꯝꯒꯤ ꯋꯥꯍꯩ ꯇꯥꯕꯗ ꯍꯥꯎꯔꯣꯛ ꯑꯔꯦꯝꯕꯅ ꯌꯥꯝꯅ ꯅꯨꯡꯉꯥꯏꯖꯔꯝꯗꯦ꯫ ꯅꯣꯡꯃ ꯅꯣꯡꯃ ꯍꯧꯈꯤꯗꯨꯅ ꯂꯣꯏꯗꯥꯝ ꯊꯥꯖ 7 ꯐꯥꯔꯛꯂꯗꯨꯅ ꯆꯤꯉꯨ ꯁꯂꯥꯏꯔꯦꯜ ꯍꯥꯎꯔꯣꯛ ꯑꯔꯦꯝꯕꯒꯤ ꯃꯔꯥꯜꯌꯥꯏꯗ ꯂꯥꯛꯂꯗꯨꯅ ꯑꯁꯨꯝꯅ ꯍꯥꯏꯖꯔꯛꯂꯝꯃꯤ, "ꯄꯟꯊꯧ, ꯉꯁꯤ ꯀꯧꯕ ꯅꯣꯡꯗꯤ ꯂꯣꯏꯗꯥꯝ ꯊꯥꯖ 7 ꯐꯥꯔꯦꯗꯣ, ꯑꯗꯨꯅ ꯅꯃꯣꯝ ꯂꯥꯡꯂꯦꯟ ꯇꯝꯐꯥꯕꯨꯁꯨ ꯁꯤꯟꯅꯕꯤꯔꯣ ꯄꯟꯊꯧ꯫" ꯍꯥꯔꯣꯛ ꯑꯔꯦꯝꯕ ꯐꯅ ꯌꯥꯅꯤꯡꯗ꯭ꯔꯕꯁꯨ ꯍꯥꯏꯗꯣꯛꯈꯤꯕ ꯋꯥ ꯉꯥꯛꯂꯗꯨꯅ ꯑꯁꯨꯝꯅ ꯃꯃꯣꯝ ꯇꯝꯐꯥꯕꯨ ꯀꯧꯊꯣꯛꯂꯗꯨꯅ ꯍꯥꯏꯔꯛꯂꯝꯃꯤ꯫ ꯏꯄꯥꯒꯤ ꯃꯣꯝ ꯇꯝꯐꯥ, ꯏꯄꯥꯅ ꯅꯍꯥꯛ ꯆꯤꯉꯨ ꯃꯥꯒꯤ ꯃꯐꯝꯗ ꯂꯩꯔꯥꯡ ꯂꯥꯏꯗ ꯀꯠꯄꯒꯨꯝ ꯀꯠꯈ꯭ꯔꯕꯅꯤꯗꯣ ꯏꯃꯣꯝ꯫ ꯉꯁꯤ ꯀꯧꯕ ꯅꯣꯡꯗꯒꯤ ꯆꯤꯉꯨ ꯃꯥꯒꯤ ꯃꯔꯥꯜꯌꯥꯏꯗ ꯋꯥꯡꯒꯣꯏꯔꯨꯔꯣꯀꯣ ꯏꯃꯣꯝ꯫ ꯑꯄꯣꯛꯄ ꯃꯄꯥꯒꯤ ꯌꯥꯋꯥ ꯇꯥꯔꯕꯗ ꯇꯝꯐꯥ ꯃꯤꯠꯂꯨ ꯂꯥꯏꯖ ꯏꯍꯧꯔꯗꯨꯅ ꯑꯁꯨꯝꯅ ꯍꯥꯏꯖꯔꯛꯏ꯫ ꯍꯥ, ꯄꯟꯊꯧ ꯑꯄꯣꯛꯄ, ꯅꯃꯣꯝ ꯑꯩꯅ ꯍꯥꯏꯖꯕ ꯌꯥꯕꯤꯗ꯭ꯔꯕꯅꯤꯅ, ꯆꯤꯉꯨ ꯃꯥꯒꯤ ꯃꯐꯝꯗ ꯀꯔꯤꯒꯨꯝꯕ ꯈꯔꯗꯪ ꯍꯥꯏꯖꯒꯦꯗꯣ꯫ ꯆꯤꯉꯨ ꯃꯥꯅ ꯌꯥꯕꯤꯔꯕꯗꯤ ꯅꯃꯣꯝꯁꯨ ꯆꯤꯉꯨ ꯃꯥꯒꯤ ꯃꯔꯥꯜꯌꯥꯏꯗ ꯋꯥꯡꯒꯣꯏꯖꯔꯨꯔꯒꯦ ꯄꯟꯊꯧ꯫ ꯇꯝꯐꯥꯒꯤ ꯋꯥ ꯇꯥꯔꯕꯗ ꯆꯤꯉꯨ ꯁꯂꯥꯏꯔꯦꯜꯅ ꯑꯁꯨꯝꯅ ꯍꯥꯏꯔꯛꯂꯝꯃꯤ꯫ ꯏꯁꯥꯅꯧ ꯇꯝꯐꯥ, ꯆꯤꯉꯨ ꯑꯩꯒꯤ ꯏꯐꯝꯗꯒꯤ ꯇꯝꯐꯥ ꯅꯪꯅ ꯄꯥꯝꯕ ꯀꯔꯤꯅꯣ ꯍꯥꯏꯌꯨꯗꯣ꯫ ꯆꯤꯉꯨ ꯑꯩꯅ ꯄꯤꯕ ꯉꯝꯕ ꯑꯣꯏꯔꯕꯗꯤ ꯆꯤꯡꯅꯕ ꯂꯩꯇ ꯄꯤꯒꯦꯗꯣ꯫ ꯆꯤꯉꯨꯒꯤ ꯌꯥꯋꯥ ꯇꯥꯔꯕꯗ ꯇꯝꯐꯥꯅ ꯑꯁꯨꯝꯅ ꯍꯥꯏꯖꯔꯛꯂꯝꯃꯤ꯫ ꯆꯤꯉꯨꯅ ꯆꯥꯟꯕꯤꯗꯨꯅ ꯇꯝꯐꯥ ꯑꯩꯕꯨ ꯂꯩꯃꯔꯦꯜ ꯐꯝꯗꯣꯟ ꯀꯥꯍꯟꯕꯤꯌꯨ꯫ ꯏꯄꯥꯝ ꯍꯧꯔꯣꯛꯆꯝ, ꯏꯗꯨ ꯀꯣꯟꯊꯧꯖꯝꯕꯨ ꯁꯥꯕꯜ ꯂꯝꯊꯣꯛꯍꯟꯕꯤꯒꯅꯨ꯫ ꯈꯝꯅꯨꯡ ꯁꯥꯋꯥ ꯇꯥꯜꯍꯟꯕꯤꯒꯅꯨ꯫ ꯑꯁꯤꯕꯗꯤ ꯑꯃꯥꯡ ꯌꯥꯏꯊꯣꯡ ꯀꯨꯝꯍꯟꯕꯤꯒꯅꯨꯗꯨ ꯆꯤꯉꯨ꯫ ꯇꯝꯐꯥꯒꯤ ꯋꯥ ꯇꯥꯔꯕꯗ ꯆꯤꯉꯨ ꯁꯂꯥꯏꯔꯦꯜ ꯃꯣꯃꯣꯟ ꯅꯣꯛꯂꯗꯨꯅ ꯑꯁꯨꯝꯅ ꯍꯥꯏꯔꯛꯂꯝꯃꯤ꯫ ꯑꯗꯨꯒꯤ ꯑꯣꯏꯔꯦ, ꯏꯕꯦꯝꯃ ꯇꯝꯐꯥ, ꯅꯪꯅ ꯅꯤꯡꯖꯔꯤꯕ ꯈꯨꯗꯤꯡꯃꯛ ꯊꯨꯡꯖꯔꯣ꯫ ꯆꯤꯉꯨꯅ ꯊꯧꯖꯥꯟꯕꯤꯕ ꯅꯨꯡꯉꯥꯏꯖꯔꯦ, ꯑꯗꯨꯕꯨ ꯆꯤꯉꯨꯅ ꯑꯃꯨꯛꯇꯪꯗꯤ ꯁꯥꯔꯤ ꯄꯥꯟꯗꯣꯝ ꯂꯣꯝꯕꯤꯌꯨ, ꯋꯥꯁꯛ ꯄꯔꯩ ꯊꯝꯕꯤꯌꯨꯗꯣ, ꯑꯗꯨꯒ ꯊꯥꯖꯕ ꯑꯣꯏꯖꯒꯦ꯫ ꯇꯝꯐꯥ ꯃꯥꯒꯤ ꯊꯥꯖꯕ ꯑꯣꯏꯅꯕ ꯍꯥꯏꯗꯨꯅ ꯆꯤꯉꯨ ꯃꯥꯅ ꯋꯥꯁꯛꯂꯝꯃꯤ꯫ ꯇꯥꯔꯣ ꯇꯝꯐꯥ, ꯆꯤꯉꯨ ꯑꯩꯍꯥꯛ ꯁꯥꯔꯤ ꯄꯥꯟꯗꯣꯝ ꯂꯣꯝꯂꯒꯦ꯫ ꯆꯤꯉꯨ ꯑꯩꯒꯤ ꯇꯥꯂꯣꯏ ꯂꯤꯁꯤꯡꯂꯛꯇꯒꯤ ꯅꯪꯅ ꯂꯩꯃꯔꯦꯜ ꯑꯣꯏꯍꯟꯒꯦ꯫ ꯍꯧꯔꯣꯛ ꯀꯣꯟꯊꯧꯖꯝ ꯁꯥꯒꯩꯕꯨ ꯁꯥꯕꯜ ꯂꯝ ꯊꯣꯛꯍꯜꯂꯣꯏꯒꯦ, ꯃꯤꯁꯤ ꯃꯤꯅꯥ ꯊꯣꯛꯍꯜꯂꯣꯏ꯫ ꯆꯤꯉꯨ ꯑꯩꯅ ꯍꯥꯏꯔꯤꯕ ꯋꯥ ꯑꯁꯦ ꯀꯔꯤꯒꯨꯝꯕ ꯄꯨꯛꯅꯤꯡ ꯑꯅꯤ ꯂꯣꯝꯒꯤ ꯈꯜꯂꯛꯄꯗ ꯈꯣꯌꯨꯝ ꯂꯥꯏꯔꯝꯂꯦꯟꯗ ꯇꯤꯟꯗꯕ ꯑꯣꯏꯔꯁꯅꯨ꯫ ꯑꯁꯤ ꯍꯥꯏꯅ ꯆꯤꯉꯨ ꯁꯂꯥꯏꯔꯦꯟꯅ ꯁꯥꯔꯤ ꯄꯥꯟꯗꯣꯝ ꯂꯣꯝꯈ꯭ꯔꯕꯗ ꯇꯝꯐꯥ ꯋꯥꯉꯝꯂꯣꯏ ꯂꯥꯏꯁꯪ ꯁꯥꯐꯕꯤ ꯆꯤꯡꯅꯔꯝꯕ ꯄꯨꯝꯕ ꯀꯣꯛꯂꯝꯃꯤ꯫ ꯄꯂꯦꯝ ꯄꯟꯊꯧ ꯑꯅꯤꯁꯨ ꯍꯔꯥꯎ ꯃꯤꯅꯣꯛ ꯇꯝꯂꯗꯨꯅ ꯆꯤꯉꯨ ꯃꯥꯒꯤ ꯃꯐꯝꯗ ꯍꯧꯔꯣꯛ ꯀꯣꯟꯊꯧꯖꯝ ꯇꯝꯐꯥ ꯋꯥꯉꯝꯂꯣꯏ ꯂꯥꯏꯁꯪ ꯁꯥꯐꯕꯤꯕꯨ ꯂꯩꯔꯥꯡ ꯂꯥꯏꯗ ꯀꯠꯄꯒꯨꯝ ꯑꯊꯦꯜ ꯄꯣꯠꯀ ꯂꯣꯏꯅꯅ ꯀꯠꯆꯈꯤꯔꯝꯃꯤ꯫ ꯆꯤꯉꯨ ꯁꯂꯥꯏꯔꯦꯟꯅ ꯇꯝꯐꯥ ꯃꯥꯕꯨ ꯁꯂꯥꯏꯔꯦꯟꯒꯤ ꯂꯩꯕꯥꯛꯇ ꯄꯨꯔꯗꯨꯅ ꯂꯩꯃꯂꯤ ꯁꯤꯡꯂꯛꯇꯒꯤꯁꯨ ꯃꯀꯣꯛ ꯑꯣꯏꯅ ꯂꯩꯃꯔꯦꯜ ꯐꯝꯗꯣꯟ ꯀꯥꯍꯜꯂꯝꯃꯤ꯫ ꯉꯁꯤ ꯀꯣꯔꯧ ꯅꯨꯃꯤꯠ ꯑꯁꯤꯗꯒꯤ ꯂꯩꯃꯂꯤ ꯁꯤꯡꯂꯛꯇꯒꯤ ꯇꯝꯐꯥ ꯋꯥꯉꯝꯂꯣꯏ ꯂꯥꯏꯁꯪ ꯁꯥꯐꯕꯤ ꯃꯍꯥꯛꯄꯨ ꯁꯂꯥꯏꯔꯦꯟ ꯑꯩꯅ ꯂꯩꯃꯔꯦꯜ ꯐꯝꯗꯣꯟ ꯍꯥꯞꯂꯕꯅꯤ꯫ ꯆꯤꯡꯉꯨ ꯁꯂꯥꯏꯔꯦꯟ ꯑꯊꯣꯏꯕ, ꯅꯁꯥꯅꯧ ꯇꯝꯐꯥ ꯑꯩꯒꯤꯗꯤ ꯑꯄꯦꯟꯕ ꯑꯣꯏꯖꯔꯦꯗꯣ꯫ ꯆꯤꯡꯉꯨ ꯅꯪꯒꯤ ꯅꯨꯡꯁꯤ ꯃꯤꯠꯌꯦꯡꯈꯥꯗ ꯊꯝꯕꯤꯌꯨꯀꯣ꯫ ꯑꯁꯨꯝꯅ ꯂꯩꯔꯛꯄꯅ ꯅꯣꯡꯃ ꯇꯝꯐꯥꯅ ꯆꯤꯡꯉꯨ ꯃꯥꯒꯤ ꯃꯐꯝꯗ ꯑꯁꯨꯝꯅ ꯍꯥꯏꯖꯔꯛꯂꯝꯃꯤ꯫ ꯆꯤꯡꯉꯨ ꯏꯕꯨꯡꯉꯣ, ꯅꯅꯥꯏ ꯑꯩꯍꯥꯛꯅ ꯆꯤꯡꯉꯨꯒꯤ ꯄꯨꯛꯅꯤꯡ ꯈꯪꯅꯕ, ꯆꯤꯡꯉꯨꯒꯤ ꯃꯇꯤꯛ ꯈꯪꯅꯅꯕ, ꯆꯤꯡꯉꯨꯒꯨꯝꯅ ꯏꯅꯥ ꯂꯤꯁꯤꯡ ꯄꯥꯜꯍꯟꯕꯤꯌꯨ, ꯏꯃꯤꯠ ꯂꯤꯁꯤꯡ ꯄꯥꯟꯕꯤꯌꯨꯗ ꯆꯤꯡꯉꯨ꯫ ꯆꯤꯡꯉꯨ ꯁꯂꯥꯏꯔꯦꯟ ꯃꯥꯅ ꯑꯁꯨꯝꯅ ꯈꯨꯝꯂꯛꯏ, ꯏꯁꯥꯅꯧ ꯇꯝꯐꯥ, ꯅꯪꯒꯤ ꯑꯄꯥꯝꯕꯗꯤ ꯆꯤꯡꯉꯨ ꯑꯩꯅꯁꯨ ꯍꯦꯟꯅ ꯄꯥꯝꯃꯤꯗꯣ, ꯑꯗꯨꯕꯨ ꯅꯪꯅꯗꯤ ꯇꯥꯏꯕꯪ ꯃꯤꯒꯤ ꯃꯄꯣꯛꯇ ꯄꯣꯛꯂꯨꯕꯅ ꯌꯥꯔꯣꯏꯗꯣ꯫ ꯑꯗꯨꯕꯨ ꯈꯣꯌꯨꯝ ꯃꯤꯡꯊꯣꯜꯗꯤ ꯆꯤꯡꯉꯨ ꯑꯣꯏꯅ ꯄꯤꯔꯒꯦ꯫ ꯅꯪꯒꯤ ꯈꯣꯌꯨꯝ ꯃꯤꯡꯊꯣꯜꯗꯤ ꯇꯝꯐꯥ ꯂꯥꯏꯔꯦꯝꯕꯤ ꯍꯥꯏꯅ ꯄꯤꯔꯕꯅꯤ꯫ ꯑꯁꯨꯝꯅ ꯂꯥꯏꯔꯝꯂꯦꯟꯒꯤ ꯐꯝꯕꯥꯛꯇ ꯆꯍꯤ ꯀꯨꯝꯖꯥ ꯀꯌꯥ ꯂꯩꯔꯛꯄꯅ ꯇꯝꯐꯥ ꯃꯥꯒꯤ ꯈꯣꯏꯖꯤꯈꯥꯗ ꯅꯋꯥ ꯑꯃ ꯃꯤꯇꯝꯗ꯭ꯔꯕꯗ ꯃꯄꯥꯝ ꯂꯝꯗꯝꯗꯁꯨ ꯅꯣꯡꯃꯇ ꯆꯠꯍꯜꯂꯝꯗꯦ꯫ ꯑꯁꯨꯝꯅ ꯂꯩꯔꯕꯗ ꯅꯣꯡꯃ ꯇꯝꯐꯥꯅ ꯆꯤꯡꯉꯨ ꯁꯂꯥꯏꯔꯦꯟꯗ ꯑꯁꯨꯝꯅ ꯍꯥꯏꯖꯔꯛꯂꯝꯃꯤ꯫ ꯆꯤꯡꯉꯨ ꯁꯂꯥꯏꯔꯦꯟ, ꯇꯝꯐꯥ ꯂꯥꯏꯔꯦꯝꯕꯤ ꯑꯩꯅ ꯆꯍꯤ ꯀꯨꯝꯖꯥ ꯀꯌꯥ ꯂꯥꯏꯔꯝꯂꯦꯟꯗ ꯂꯩꯔꯛꯄꯁꯦ ꯄꯥꯔꯤ ꯑꯃꯠꯇꯁꯨ ꯐꯣꯏꯗ꯭ꯔꯦ, ꯏꯃꯣꯝ ꯑꯃꯠꯇꯁꯨ ꯁꯥꯗ꯭ꯔꯦꯗꯣ ꯆꯤꯡꯉꯨ꯫ ꯇꯥꯏꯕꯪ ꯃꯥꯂꯦꯝ ꯁꯦꯝꯕ ꯃꯄꯨꯕꯨ ꯊꯧꯅꯤꯖꯗꯨꯅ ꯏꯄꯥꯔꯤ ꯏꯃꯣꯝ ꯅꯤꯖꯁꯤꯗꯣ ꯏꯁꯥꯅꯧ ꯇꯝꯐꯥ꯫ ꯑꯁꯨꯝꯅ ꯃꯃꯣꯝ ꯐꯪꯅꯅꯕ ꯂꯥꯏꯅꯤꯡ ꯄꯔꯩ ꯆꯦꯠꯅ ꯊꯧꯅꯤꯖꯔꯝꯃꯤ꯫ ꯃꯥꯂꯦꯝ ꯇꯥꯏꯕꯪ ꯃꯄꯨ ꯃꯇꯝ ꯑꯍꯨꯝꯕꯨ ꯁꯥꯏꯑꯣꯟꯕꯤꯔꯤꯕ ꯄꯨꯝꯅꯃꯛ ꯁꯦꯝꯕꯤꯕ ꯃꯄꯨꯅ ꯁꯂꯥꯏꯔꯦꯟꯒꯤ ꯂꯥꯏꯅꯤꯡ ꯑꯁꯤ ꯎꯕꯗ ꯃꯥꯂꯦꯝ ꯇꯥꯏꯕꯪ ꯃꯄꯨꯅ ꯊꯧꯖꯥꯟꯕꯤꯔꯒꯦ ꯈꯜꯂꯗꯨꯅ ꯂꯩꯃꯔꯦꯟ ꯁꯤꯗꯕꯤꯗ ꯑꯁꯨꯝꯅ ꯍꯥꯏꯔꯝꯃꯤ꯫ ꯂꯩꯃꯔꯦꯜ ꯁꯤꯗꯕꯤ, ꯌꯦꯡꯉꯨ, ꯅꯄꯥꯔꯤ ꯑꯋꯥꯡ ꯅꯤꯡꯊꯧ ꯁꯂꯥꯏꯔꯦꯟꯅ ꯃꯄꯥꯔꯤ ꯄꯤꯌꯨ ꯍꯥꯏꯗꯨꯅ ꯑꯩꯕꯨ ꯅꯤꯡꯂꯤꯕꯁꯦ꯫ ꯂꯩꯃꯔꯦꯜ ꯅꯪꯅ ꯅꯄꯥꯔꯤ ꯑꯍꯥꯟꯕ ꯁꯅꯥꯃꯍꯤꯕꯨ ꯆꯤꯡꯉꯨ ꯁꯂꯥꯏꯔꯦꯟ ꯃꯥꯒꯤ ꯃꯄꯥꯔꯤ ꯑꯣꯏꯅ ꯁꯥꯏꯑꯣꯟꯗꯨꯅ ꯄꯣꯛꯍꯜꯂꯨꯔꯣ꯫ ꯇꯥꯏꯕꯪ ꯁꯦꯝꯕ ꯃꯄꯨ ꯐꯒꯅꯤꯗꯣ꯫ ꯂꯩꯃꯔꯦꯟ ꯑꯩꯍꯥꯛ ꯆꯠꯇꯨꯅ ꯇꯝꯐꯥ ꯃꯥꯒꯤ ꯈꯣꯏꯖꯤꯈꯥꯗ ꯁꯅꯥꯃꯍꯤꯕꯨ ꯃꯄꯥꯔꯤ ꯑꯣꯏꯅ ꯃꯤꯇꯝꯖꯍꯜꯂꯨꯔꯒꯦ ꯃꯄꯨ꯫ ꯑꯁꯤ ꯍꯥꯏꯔꯗꯨꯅ ꯇꯝꯐꯥ ꯂꯥꯏꯔꯦꯝꯕꯤ ꯃꯥꯒꯤ ꯈꯣꯏꯖꯤꯈꯥꯗ ꯂꯩꯃꯔꯦꯟ ꯁꯤꯗꯕꯤꯅ ꯃꯄꯥꯔꯤ ꯑꯃ ꯊꯧꯖꯥꯟꯕꯤꯔꯝꯃꯤ꯫ ꯅꯣꯡꯃ ꯅꯣꯡꯃꯒꯤ ꯑꯁꯨꯝ ꯍꯧꯈ꯭ꯔꯕꯗ ꯂꯣꯏꯗꯥꯝ ꯊꯥꯖ 10 ꯃꯄꯨꯡ ꯐꯥꯔꯕꯗ ꯇꯝꯐꯥ ꯃꯄꯥꯔꯤ ꯑꯃ ꯐꯪꯖꯔꯕꯗ ꯀꯌꯥꯒꯤ ꯃꯇꯤꯛ ꯍꯔꯥꯎꯖꯔꯝꯃꯤ꯫ ꯅꯨꯡꯉꯥꯏ ꯌꯥꯏꯕꯤ ꯃꯔꯥꯡ ꯀꯥꯏꯅ ꯂꯩꯔꯕꯗ ꯑꯁꯨꯝ ꯑꯁꯨꯝ ꯍꯧꯈꯤꯗꯨꯅ ꯃꯄꯥꯔꯤ ꯑꯄꯤꯛꯄ ꯂꯣꯏꯗꯥꯝ ꯊꯥꯕꯨꯝ ꯑꯍꯨꯝ ꯁꯨꯔꯛꯂꯝꯃꯤ꯫ ꯇꯥꯏꯕꯪ ꯃꯄꯨ ꯃꯥꯒꯤ ꯈꯨꯠꯁꯦꯝ ꯑꯉꯛꯄꯅꯤ, ꯇꯝꯐꯥ ꯃꯥꯕꯨ ꯃꯄꯥꯝ ꯈꯣꯡꯗꯥꯍꯜꯂꯒꯦ ꯈꯟꯈ꯭ꯔꯕꯣꯏ꯫ ꯃꯥꯂꯦꯝ ꯇꯥꯏꯕꯪꯗ ꯍꯧꯔꯣꯛ ꯀꯣꯟꯊꯧ ꯑꯔꯦꯝꯕꯅ ꯀꯣꯟꯊꯧꯖꯝ ꯁꯥꯒꯩꯒꯤ ꯅꯍꯥ ꯀꯌꯥ ꯑꯃꯗꯤ ꯑꯋꯨꯜ ꯍꯨꯏꯒ ꯂꯣꯏꯅꯅ ꯁꯥꯗꯥꯟꯕ ꯂꯥꯛꯂꯝꯃꯤ꯫ ꯑꯁꯨꯝꯅ ꯁꯥ ꯊꯤꯔꯛꯄꯗꯤ ꯁꯥ ꯑꯃꯠꯇꯁꯨ ꯐꯥꯗ꯭ꯔꯕꯗ ꯍꯧꯔꯣꯛ ꯀꯣꯟꯊꯧ ꯑꯔꯦꯝꯕꯅ ꯑꯁꯨꯝꯅ ꯍꯥꯏꯔꯛꯂꯝꯃꯤ, "ꯏꯄꯜ, ꯉꯁꯥꯏꯗꯒꯤ ꯑꯁꯨꯝꯅ ꯁꯨꯝ ꯆꯠꯄꯗ ꯅꯆꯥ ꯅꯅꯥꯎ ꯑꯩꯈꯣꯏꯗꯤ ꯁꯥꯗꯧꯕꯨ ꯊꯣꯡꯂꯦ ꯇꯧꯔꯤꯕꯁꯦ꯫ ꯑꯃꯨꯛꯇꯪꯒ ꯑꯔꯣꯏꯕ ꯑꯣꯏꯅ ꯑꯋꯥꯡ ꯄꯥꯡꯅ ꯆꯠꯈꯤꯁꯤ꯫ ꯁꯣꯏꯗꯅ ꯌꯥꯔꯧ ꯁꯥ ꯐꯪꯒꯅꯤ꯫" ꯑꯁꯤ ꯍꯥꯏꯔꯗꯨꯅ ꯑꯋꯥꯡ ꯄꯥꯡꯅ ꯑꯃꯨꯛ ꯂꯥꯛꯂꯝꯃꯤ꯫ ꯇꯥꯟꯖꯥꯁꯤꯗ ꯂꯩꯃꯔꯦꯟ ꯁꯤꯗꯕꯤꯅ ꯆꯤꯉꯨ ꯁꯂꯥꯏꯔꯦꯟꯒ ꯌꯦꯡꯊꯤꯍꯜꯂꯒꯦ ꯈꯟꯈ꯭ꯔꯕꯣꯏ ꯐꯖꯔꯕ ꯌꯥꯔꯧ ꯁꯖꯤ ꯑꯣꯟꯗꯨꯅ ꯊꯣꯔꯛꯂꯝꯃꯤ꯫ ꯌꯥꯔꯧ ꯁꯖꯤꯗꯨ ꯎꯔꯨꯕꯗ ꯇꯥꯎꯕ ꯍꯨꯏ ꯑꯗꯨ ꯊꯧꯖꯤꯟꯗꯨꯅ ꯇꯥꯟꯅꯔꯛꯂꯝꯃꯤ꯫ "ꯍꯩ, ꯏꯆꯥꯁꯥ, ꯌꯦꯡꯉꯨ, ꯑꯥꯗ ꯐꯖꯔꯕ ꯌꯥꯔꯧ ꯁꯖꯤ ꯑꯃ ꯂꯩꯔꯤꯕꯁꯦ꯫ ꯑꯩꯅ ꯁꯣꯏꯗ ꯂꯩꯔꯝꯒꯅꯤ ꯍꯥꯏꯈꯤꯕꯗꯨꯅꯤ꯫ ꯂꯥꯛꯑꯣ, ꯍꯩ, ꯏꯅꯥꯏꯁꯥ, ꯂꯥꯛꯑꯣ, ꯁꯖꯤꯁꯤꯕꯨ ꯌꯥꯏꯕꯤ ꯂꯧꯔꯁꯤ꯫" ꯂꯩꯃꯔꯦꯜꯅ ꯑꯣꯟꯕ ꯁꯖꯤ ꯃꯥꯗꯤ ꯃꯄꯨ ꯃꯥꯒꯤ ꯂꯩꯁꯥ ꯑꯣꯏꯕ ꯃꯔꯝꯅ ꯑꯁꯣꯡꯕ ꯃꯔꯛꯇ ꯆꯪꯂꯗꯨꯅ ꯃꯥꯡꯈꯤꯔꯝꯃꯤ꯫ "ꯍꯩ, ꯑꯁꯣꯡꯕ ꯃꯔꯛ ꯑꯁꯤꯗ ꯁꯣꯏꯗ ꯂꯩꯔꯝꯒꯅꯤ꯫ ꯊꯤꯌꯨ, ꯊꯤꯌꯨ ꯍꯩ!" ꯑꯁꯤ ꯍꯥꯏꯔꯗꯨꯅ ꯇꯥꯎꯕ ꯍꯨꯏ ꯊꯧꯖꯤꯟꯗꯨꯅ ꯇꯥꯟꯅꯍꯜꯂꯕꯗ ꯇꯧꯔꯤꯕ ꯄꯨꯝꯅꯃꯛ ꯎꯔꯤꯕ ꯄꯥꯈꯪꯕ ꯅꯤꯡꯊꯧꯔꯦꯜꯅ ꯌꯥꯝꯅ ꯁꯥꯎꯔꯝꯃꯤ꯫ "ꯏꯌꯥ, ꯇꯥꯏꯕꯪ ꯃꯤ ꯑꯄꯪꯕ, ꯆꯤꯉꯨꯅꯤ ꯈꯣꯌꯨꯝꯅꯤ ꯃꯁꯛ ꯈꯪꯗꯕꯁꯨ ꯁꯥꯏ ꯅꯈꯣꯏ꯫ ꯇꯨꯀꯠꯆꯩ, ꯐꯩ, ꯈꯪꯒꯅꯤ꯫" ꯑꯁꯤ ꯍꯥꯏꯔꯗꯨꯅ ꯇꯥꯡꯖ ꯂꯤꯟ ꯑꯣꯜꯂꯗꯨꯅ ꯑꯋꯨꯟ ꯇꯥꯎꯕ ꯍꯨꯏ ꯃꯥꯕꯨ ꯆꯤꯛꯂꯝꯃꯤ꯫ ꯈꯨꯗꯛ ꯑꯗꯨꯃꯛꯇꯗ ꯑꯋꯨꯟ ꯍꯨꯏ ꯑꯗꯨ ꯁꯤꯔꯝꯃꯤ꯫ ꯁꯣꯝꯗꯅ ꯍꯧꯔꯣꯛ ꯀꯣꯟꯊꯧ ꯑꯔꯦꯝꯕ ꯑꯃꯗꯤ ꯃꯥꯒꯤ ꯅꯍꯥꯁꯤꯡ ꯑꯗꯨ ꯁꯥ ꯇꯥꯜꯂꯨꯕꯒꯤ ꯋꯥꯕꯅꯤ, ꯌꯥꯔꯧ ꯁꯥ ꯐꯪꯗꯗꯨꯅ ꯊꯤꯕꯒꯤ ꯋꯥꯕꯅꯤ, ꯃꯍꯩ ꯃꯍꯩ ꯋꯥꯅꯔꯗꯨꯅ ꯃꯣꯡꯕ ꯃꯔꯥꯜꯌꯥꯏꯗ ꯍꯟꯅꯔꯛꯂꯝꯃꯤ꯫ ꯑꯁꯨꯝꯅ ꯅꯨꯃꯤꯗꯥꯡ ꯑꯣꯏꯔꯕ ꯀꯥꯟ, ꯇꯔꯥ ꯆꯥꯛ ꯆꯥꯔꯕ ꯃꯇꯨꯡ, ꯍꯨꯏꯃꯨ ꯂꯩꯃꯅ ꯃꯥꯒꯤ ꯇꯥꯎꯕ ꯍꯨꯏꯕꯨ ꯇꯔꯥ ꯆꯥꯛ ꯄꯤꯖꯒꯦ ꯍꯥꯏꯗꯨꯅ ꯀꯧꯔꯛꯂꯝꯃꯤ꯫ ꯑꯋꯨꯟ ꯇꯥꯎꯕ ꯍꯨꯏ ꯃꯍꯥꯛꯇꯤ ꯀꯧꯕ ꯇꯥꯔꯛꯇ꯭ꯔꯕꯗ, ꯃꯁꯥꯕꯤ ꯍꯧꯔꯣꯛ ꯀꯣꯟꯊꯧ ꯑꯔꯦꯝꯕꯗ ꯑꯁꯨꯝꯅ ꯍꯪꯖꯔꯛꯂꯝꯃꯤ, "ꯏꯁꯥꯕꯤ ꯏꯕꯨꯡꯉꯣ, ꯑꯩꯒꯤ ꯇꯥꯎꯕ ꯍꯨꯏ ꯃꯥꯕꯨ ꯀꯧꯕ ꯌꯥꯕ ꯀꯧꯔꯦ, ꯊꯤꯕ ꯌꯥꯕꯁꯨ ꯊꯤꯔꯦ꯫ ꯂꯩꯕ ꯀꯧꯕ, ꯂꯥꯛꯄ ꯀꯧꯕ ꯂꯩꯇ꯭ꯔꯦ꯫ ꯃꯥꯕꯨ ꯀꯔꯥꯏꯗ ꯂꯩꯔꯝꯒꯗꯕꯒꯦ? ꯉꯁꯥꯏ ꯁꯥ ꯇꯥꯟꯕ ꯆꯠꯄꯗ ꯍꯜꯋꯥꯏꯃꯤꯟꯅꯔꯛꯇ꯭ꯔꯕ꯭ꯔꯥ ꯏꯁꯥꯕꯤ?" "ꯏꯁꯥꯅꯧ, ꯇꯥꯎꯕꯨ ꯍꯨꯏ ꯃꯥꯅ ꯂꯥꯛꯇ꯭ꯔꯤꯕ, ꯀꯧꯕ ꯇꯥꯗ꯭ꯔꯤꯕꯁꯤꯅꯗꯤ ꯌꯥꯔꯧ ꯁꯥꯗꯥꯟꯐꯝꯗ ꯂꯩꯔꯝꯕ ꯇꯥꯔꯦ꯫ ꯍꯌꯦꯡ ꯏꯅꯨꯡ ꯍꯦꯛ ꯉꯥꯟꯕꯒ ꯇꯥꯎꯕꯨ ꯍꯨꯏ ꯃꯥꯕꯨ ꯊꯤꯔꯨꯒꯦ ꯏꯁꯥꯅꯧ꯫" ꯑꯁꯤ ꯍꯥꯏꯔꯛꯂꯕꯗ ꯍꯨꯏꯃꯨ ꯂꯩꯃꯅ ꯑꯁꯨꯝꯅ ꯍꯥꯏꯖꯔꯛꯂꯝꯃꯤ, "ꯀꯔꯤ ꯋꯥꯅꯣꯅꯦ ꯏꯁꯥꯕꯤ? ꯇꯥꯎꯕꯨ ꯍꯨꯏ ꯃꯥꯗꯤ ꯁꯤꯡꯕꯗꯒꯤ ꯁꯤꯡꯂꯕ, ꯇꯥꯏꯕꯪ ꯃꯤꯗꯒꯤꯁꯨ ꯍꯦꯟꯅ ꯁꯤꯡꯕ ꯍꯨꯏꯅꯤ꯫ ꯇꯥꯏꯕꯪ ꯃꯤꯔꯣꯜ ꯉꯥꯡꯗ ꯍꯥꯏꯕꯗ ꯉꯥꯏꯔꯕꯅꯤ꯫ ꯃꯥꯅ ꯀꯔꯝꯅ ꯁꯥꯗꯥꯟꯐꯝꯗ ꯂꯩꯍꯧꯒꯗꯧꯔꯤꯕꯅꯣ?" ꯍꯧꯔꯣꯛ ꯑꯔꯦꯝꯕꯅꯁꯨ ꯃꯥꯒꯤ ꯇꯥꯎꯕꯨ ꯍꯨꯏ ꯑꯗꯨ ꯀꯔꯥꯏꯗꯕꯨ ꯂꯩꯍꯧꯔꯕ ꯈꯜꯂꯛꯂꯝꯃꯤ꯫ ꯍꯨꯏꯃꯨ ꯂꯩꯃꯁꯨ ꯑꯁꯨꯝꯅ ꯃꯈꯥ ꯇꯥꯔꯛꯏ, "ꯇꯥꯎꯕ ꯃꯥꯕꯨ ꯄꯥꯔꯤ ꯏꯃꯣꯝ ꯁꯛꯇꯨꯅ ꯊꯝꯖꯕꯅꯤꯗꯣ, ꯃꯥꯕꯨ ꯀꯔꯥꯏꯗꯕꯨ ꯂꯩꯔꯝꯒꯗꯕ?" ꯑꯁꯤ ꯈꯜꯂꯗꯨꯅ ꯑꯁꯨꯝ ꯉꯥꯏꯍꯥꯛ ꯇꯥꯎꯕꯨ ꯍꯨꯏ ꯃꯥꯕꯨ ꯉꯥꯏꯔꯝꯂꯒ ꯑꯍꯤꯡ ꯑꯗꯨꯃ ꯂꯦꯟꯈꯤꯔꯝꯃꯤ꯫ ꯃꯊꯪꯒꯤ ꯅꯨꯃꯤꯠꯇ ꯅꯣꯡ ꯍꯦꯛ ꯉꯥꯟꯕꯒ ꯍꯧꯔꯣꯛ ꯑꯔꯦꯝꯕꯅ ꯇꯥꯎꯕꯨ ꯍꯨꯏꯒꯤ ꯈꯣꯡꯒꯨꯜ ꯂꯤꯔꯛꯂꯝꯃꯤ꯫ ꯌꯥꯔꯧ ꯁꯖꯤ ꯊꯣꯔꯛꯈꯤꯕ ꯃꯐꯝ ꯑꯗꯨ ꯇꯝꯅ ꯂꯥꯛꯂꯕꯗ ꯎꯔꯦ, ꯇꯥꯎꯕꯨ ꯍꯨꯏ ꯃꯥꯅ ꯁꯤꯗꯨꯅ ꯂꯩꯔꯝꯂꯤꯕꯗꯨ꯫ ꯃꯇꯧ ꯑꯗꯨ ꯎꯕꯗ ꯊꯃꯣꯏ ꯁꯣꯛꯂꯕ ꯍꯧꯔꯣꯛ ꯑꯔꯦꯝꯕꯅ ꯑꯁꯨꯝꯅ ꯍꯥꯏꯔꯛꯂꯝꯃꯤ, "ꯍꯧꯔꯣꯛ ꯈꯣꯟꯊꯧꯖꯝ ꯑꯔꯦꯝꯕ ꯑꯩꯅ ꯉꯁꯤ ꯍꯥꯏꯕ ꯅꯨꯃꯤꯠ ꯑꯁꯤꯗꯒꯤ ꯂꯝꯗꯝ ꯑꯁꯤꯕꯨ ꯂꯝꯂꯦꯟ ꯇꯧꯃꯥꯡ ꯍꯨꯏꯁꯤꯄꯥꯠ ꯍꯥꯏꯅ ꯊꯣꯜꯂꯝꯂꯒꯦꯀꯣ꯫ ꯍꯌꯦꯡ ꯇꯥꯏꯕꯪ ꯇꯨꯡꯂꯝꯆꯠ ꯐꯥꯎꯕ ꯈꯪꯅꯍꯧꯔꯁꯅꯨ꯫" ꯑꯁꯨꯝꯅ ꯃꯃꯤꯡ ꯊꯣꯜꯂꯝꯂꯒ ꯇꯥꯎꯕꯨ ꯍꯨꯏ ꯑꯁꯤꯕꯗꯨꯕꯨ ꯄꯨꯔꯛꯂꯝꯃꯤ꯫ ꯍꯨꯏꯃꯨ ꯂꯩꯃꯅ ꯃꯥꯒꯤ ꯇꯥꯎꯕꯨ ꯍꯨꯏꯕꯨ ꯑꯗꯨꯝꯅ ꯄꯨꯔꯛꯂꯕꯗ ꯃꯄꯥꯔꯤ ꯃꯃꯣꯡ ꯈꯥꯏꯅꯕꯒꯨꯝ, ꯏꯉꯥꯒꯤ ꯅꯣꯡꯂꯦꯟ ꯈꯣꯡꯕꯒꯨꯝ ꯃꯊꯥꯅꯨꯡꯗ ꯀꯣꯟꯁꯤꯟꯖꯗꯨꯅ ꯀꯞꯂꯛꯂꯤ꯫ ꯑꯁꯨꯝꯅ ꯀꯞꯂꯨꯔꯒ ꯃꯁꯥꯕꯤ ꯍꯧꯔꯣꯛ ꯀꯣꯟꯊꯧ ꯑꯔꯦꯝꯕꯗ ꯌꯦꯡꯂꯗꯨꯅ ꯍꯥꯏꯖꯔꯛꯂꯝꯃꯤ, "ꯏꯁꯥꯕꯤ, ꯇꯥꯎꯕꯨ ꯍꯨꯏ ꯃꯥꯕꯨ ꯏꯁꯥ ꯁꯛꯅ ꯊꯝꯖꯕꯅꯤ꯫ ꯍꯧꯔꯣꯛ ꯀꯣꯟꯊꯧ ꯅꯥꯗꯨ ꯅꯆꯤꯟ ꯅꯅꯥꯎ ꯈ꯭ꯋꯥꯏ ꯆꯪꯗꯨꯅ ꯈꯥꯝꯕꯤ ꯃꯩꯅꯥ ꯋꯥꯉꯝꯕꯤꯌꯨ꯫" ꯑꯁꯨꯝꯅ ꯍꯥꯏꯖꯔꯕꯗ ꯍꯨꯏꯃꯨ ꯂꯩꯃꯒꯤ ꯃꯅꯤꯡ ꯊꯨꯡꯅꯕ ꯍꯥꯏꯗꯨꯅ ꯍꯧꯔꯣꯛ ꯀꯣꯟꯊꯧꯖꯝ ꯃꯆꯤꯟ ꯃꯅꯥꯎ ꯄꯨꯝꯅꯃꯛꯅ ꯅꯥꯃꯨ ꯇꯥꯏꯕꯪ ꯃꯤꯒꯨꯝ ꯃꯊꯧ ꯃꯉꯝ ꯑꯃꯇ ꯋꯥꯠꯇ ꯃꯥꯏꯀꯩ ꯆꯤꯊꯦꯛ ꯃꯔꯤ ꯀꯣꯡꯌꯥꯡ ꯋꯥꯕꯨ ꯌꯨꯡ ꯊꯥꯀꯜ ꯑꯉꯧꯕ ꯈꯜꯂꯗꯨꯅ ꯇꯥꯎꯕꯨ ꯍꯨꯏ ꯃꯥꯕꯨ ꯄꯣꯂꯣꯏꯔꯝꯃꯤ꯫ ꯍꯨꯏꯃꯨ ꯂꯩꯃꯒꯤ ꯑꯍꯨꯜ ꯇꯥꯎꯕꯨ ꯍꯨꯏꯗꯨꯕꯨ ꯀꯧꯔꯗꯨꯅ ꯅꯨꯡꯉꯥꯏꯇꯅ ꯀꯞꯆꯔꯝꯃꯤ꯫ ꯃꯇꯝ ꯑꯁꯤꯗ ꯍꯧꯔꯣꯛ ꯀꯣꯟꯊꯧ ꯑꯔꯦꯝꯕꯒꯤ ꯃꯃꯣꯝ ꯂꯥꯡꯂꯦꯟ ꯇꯝꯐꯥ ꯋꯥꯉꯝꯂꯣꯏ ꯂꯥꯏꯁꯪ ꯁꯥꯐꯕꯤꯅ ꯅꯤꯡꯊꯧ ꯇꯨꯔꯦꯜꯗ ꯁꯤꯡꯍꯤ ꯁꯝꯕꯥꯜ ꯂꯥꯡ ꯏꯔꯨ ꯃꯥꯏꯊꯖꯔꯨꯕꯒꯤ ꯀꯥꯔꯛꯄꯗ ꯇꯝꯐꯥ ꯄꯣꯛꯄꯤ ꯍꯨꯏꯃꯨ ꯂꯩꯃꯅ ꯇꯦꯡꯊꯥꯗꯨꯅ ꯀꯞꯄ ꯂꯥꯎꯕꯗꯨ ꯇꯥꯔꯛꯂꯝꯃꯤ꯫ ꯄꯂꯦꯝ ꯃꯥꯟꯕꯤ ꯈꯣꯟꯖꯦꯜꯅ ꯊꯃꯣꯏ ꯁꯣꯛꯅ ꯀꯞꯄꯗꯤ ꯀꯅꯥꯕꯨ ꯑꯣꯏꯔꯤꯒꯕ? ꯇꯥꯔꯤꯕ ꯈꯣꯟꯖꯦꯜ ꯑꯁꯦ ꯏꯄꯥꯝ ꯍꯧꯔꯣꯛꯆꯝ ꯏꯗꯨ ꯀꯣꯟꯊꯧꯖꯝꯒꯤ ꯃꯥꯏꯀꯩ ꯑꯣꯏꯅ ꯇꯥꯏꯗꯣ꯫ ꯏꯄꯜ ꯀꯅꯥ ꯑꯃꯥꯡ ꯁꯤꯡꯒꯨꯝꯂꯕꯅꯣ? ꯏꯗꯨ ꯀꯅꯥ ꯀꯥꯏꯅꯔꯕꯅꯣ? ꯁꯕꯜ ꯌꯥꯡꯕꯤ ꯊꯛ ꯈꯥꯝꯕꯤ ꯃꯩ ꯊꯥꯔꯤꯕꯁꯤꯅ ꯀꯔꯤꯒꯤꯅꯣ? ꯑꯁꯨꯝꯅ ꯋꯥꯡꯂꯦꯟ ꯉꯥꯏꯍꯥꯛ ꯇꯥꯔꯝꯂꯒ ꯊꯃꯣꯏ ꯇꯥꯅꯤꯛꯂꯛꯂꯝꯃꯤ꯫ ꯄꯣꯏꯔꯩ ꯂꯝꯅꯒ ꯇꯥꯝꯕꯅꯦ, ꯀꯅꯥꯒꯤ ꯃꯤꯀꯞ ꯈꯣꯜꯅꯣ ꯈꯜꯂꯗꯨꯅ ꯄꯥꯏꯕ ꯄꯨꯛꯅꯤꯡ ꯆꯤꯡꯅ ꯆꯤꯡꯅꯅ ꯁꯤꯡꯉꯨ ꯁꯂꯥꯏꯔꯦꯟ ꯃꯅꯥꯛ ꯇꯝꯅ ꯌꯦꯡꯗꯧ ꯈꯣꯡꯊꯥꯡ ꯀꯟꯅ ꯂꯥꯛꯂꯝꯃꯤ꯫ ꯃꯁꯥꯕꯤ ꯁꯂꯥꯏꯔꯦꯟ ꯃꯅꯥꯛ ꯌꯧꯔꯕꯗ ꯃꯄꯥꯎ ꯍꯪꯖꯔꯛꯏ꯫ "ꯏꯁꯥꯕꯤ ꯏꯕꯨꯡꯉꯣ, ꯅꯍꯥꯟꯅꯣ ꯁꯤꯡꯉꯨ ꯇꯥꯂꯣꯏ ꯆꯠꯂꯝꯗꯥꯏꯗ ꯁꯕꯜ ꯂꯝꯊꯣꯛꯍꯜꯂꯣꯏ, ꯑꯃꯥꯡ ꯊꯥꯔꯩ ꯀꯨꯝꯍꯜꯂꯣꯏ, ꯃꯤꯀꯞ ꯃꯤꯔꯥꯈꯣꯜ ꯇꯥꯍꯜꯂꯣꯏ, ꯁꯥꯔꯤ ꯄꯥꯟꯗꯣꯝ ꯂꯝꯂꯨꯝꯈꯤꯕꯗꯣ ꯀꯥꯎꯕꯤꯔꯕ꯭ꯔꯥ?" ꯇꯝꯐꯥꯒꯤ ꯑꯋꯥ ꯇꯥꯕꯗ ꯁꯤꯡꯉꯨ ꯁꯂꯥꯏꯔꯦꯟꯅ ꯑꯁꯨꯝꯅ ꯀꯨꯝꯂꯛꯂꯝꯃꯤ꯫ "ꯀꯥꯎꯈꯤꯕ ꯂꯩꯇꯦ ꯏꯁꯥꯗꯣ, ꯄꯨꯛꯅꯤꯡ ꯑꯗꯨꯛ ꯂꯥꯡꯇꯛꯅꯕꯗꯤ ꯀꯔꯤ ꯇꯧꯔꯕꯒꯦ?" ꯏꯄꯥꯝ ꯍꯧꯔꯣꯛꯆꯝ ꯏꯗꯨ ꯀꯣꯟꯊꯧꯖꯝꯗ ꯊꯥꯡꯐꯝ ꯃꯩꯈꯨ ꯈꯨꯔꯤꯕ, ꯃꯤꯀꯞ ꯃꯤꯔꯥꯈꯣꯜ ꯇꯥꯔꯤꯕ ꯀꯔꯤꯒꯤꯅꯣ? ꯏꯗꯨ ꯀꯅꯥ ꯁꯤꯕꯅꯣ? ꯏꯄꯜ ꯀꯅꯥ ꯂꯩꯇꯕꯅꯣ? ꯄꯂꯦꯝ ꯀꯅꯥ ꯅꯣꯡꯒꯨꯝꯂꯕꯅꯣ? ꯅꯁꯥꯅꯧ ꯇꯝꯐꯥ ꯑꯩꯉꯣꯟꯗ ꯇꯥꯛꯄꯤꯌꯨꯗꯣ꯫ ꯃꯁꯥꯅꯧ ꯇꯝꯐꯥꯒꯤ ꯋꯥꯍꯩ ꯇꯥꯔꯕꯗ ꯁꯤꯡꯉꯨ ꯁꯂꯥꯏꯔꯦꯟꯅ ꯊꯣꯛꯈꯤꯕ ꯊꯧꯗꯣꯛ ꯄꯨꯝꯅꯃꯛ ꯂꯤꯔꯗꯨꯅ ꯇꯥꯍꯜꯂꯝꯃꯤ꯫ ꯏꯁꯥꯅꯧ ꯇꯝꯐꯥ ꯂꯩꯔꯦꯝꯕꯤ, ꯄꯥꯏ ꯃꯅꯨꯡꯗ ꯆꯤꯡꯅꯒꯅꯨ꯫ ꯅꯄꯥꯝ ꯍꯧꯔꯣꯛꯆꯝ, ꯅꯗꯨ ꯀꯣꯟꯊꯧꯖꯝ, ꯅꯄꯜ ꯀꯅꯥꯁꯨ ꯅꯣꯡꯈꯝꯗꯦ꯫ ꯄꯂꯦꯝ ꯀꯅꯥꯁꯨ ꯁꯥꯕꯜ ꯂꯝꯊꯣꯛꯇꯦ꯫ ꯅꯗꯨ ꯀꯅꯥꯁꯨ ꯑꯃꯥꯡ ꯁꯤꯡꯒꯨꯝꯗꯤ ꯏꯁꯥꯅꯧ꯫ ꯑꯁꯨꯝꯅ ꯊꯣꯛꯂꯤꯕ ꯄꯨꯝꯕ ꯂꯤꯔꯕꯁꯨ ꯇꯝꯐꯥ ꯃꯥꯒꯤ ꯄꯨꯛꯅꯤꯡꯅ ꯊꯥꯖꯔꯝꯗꯦ꯫ ꯃꯈꯥ ꯇꯥꯅ ꯍꯪꯖꯔꯛꯏ꯫ ꯏꯁꯥꯕꯤ, ꯇꯥꯎꯕ ꯍꯨꯏꯕꯨ ꯈꯥꯝꯕꯤ ꯃꯩ ꯊꯥꯔꯝꯒꯅꯤ ꯍꯥꯏꯕꯗꯤ ꯅꯁꯥꯅꯧ ꯑꯩꯅ ꯊꯥꯖꯗꯦ꯫ ꯏꯁꯥꯕꯤ ꯅꯅꯥꯛꯇ ꯆꯍꯤ ꯀꯨꯝꯖꯥ ꯀꯌꯥ ꯂꯩꯔꯛꯄꯕꯨ ꯅꯣꯡꯃ ꯀꯣꯔꯧ ꯑꯃꯠꯇꯁꯨ ꯏꯄꯥꯝ ꯂꯝꯗꯝꯗ ꯈꯣꯡꯒꯨꯝ ꯍꯟꯕꯤꯗꯦ꯫ ꯄꯥꯔꯤ ꯑꯃ ꯐꯪꯖꯔꯕꯁꯤ ꯐꯥꯎꯕ ꯉꯁꯤ ꯀꯣꯔꯧ ꯅꯨꯃꯤꯠꯇꯤ ꯆꯤꯡꯉꯨꯗ ꯊꯧꯖꯥꯟꯕꯤꯗꯨꯅ ꯏꯄꯥꯝ ꯍꯧꯔꯣꯛ ꯀꯣꯟꯊꯧꯖꯝꯗ ꯈꯣꯡꯒꯨꯝꯅ ꯍꯟꯕꯤꯌꯨ꯫ ꯆꯤꯡꯉꯨ ꯁꯅꯥ ꯌꯥꯊꯪ ꯄꯤꯅꯕꯤꯌꯨꯗꯨ ꯏꯁꯥꯕꯤ꯫ ꯑꯁꯤ ꯍꯥꯏꯔꯗꯨꯅ ꯁꯂꯥꯏꯔꯦꯟꯒꯤ ꯃꯈꯣꯡ ꯀꯣꯟꯗꯨꯅ ꯍꯥꯏꯖꯔꯛꯂꯝꯃꯤ꯫ ꯃꯁꯥꯅꯧ ꯇꯝꯐꯥꯒꯤ ꯋꯥꯍꯩ ꯇꯥꯔꯕꯗ ꯆꯤꯡꯉꯨꯅ ꯑꯁꯨꯝꯅ ꯋꯥꯈꯜ ꯈꯜꯂꯝꯃꯤ꯫ ꯏꯁꯥꯅꯧ ꯃꯥꯅ ꯍꯥꯏꯔꯤꯕ ꯋꯥꯐꯝ ꯑꯁꯤꯁꯨ ꯆꯨꯝꯃꯤ, ꯑꯗꯨꯕꯨ ꯃꯍꯥꯛꯅ ꯅꯃꯨ ꯇꯥꯏꯕꯪ ꯃꯤꯒꯤ ꯃꯄꯣꯛ ꯑꯣꯏꯔꯨꯕꯅ ꯑꯩꯅ ꯈꯪꯂꯤꯕ ꯁꯤꯒꯨꯝꯗꯤ ꯈꯪꯂꯣꯏꯗꯣ꯫ ꯏꯁꯥꯅꯧ ꯃꯥꯒꯤ ꯃꯅꯤꯡ ꯊꯨꯡꯅꯕ ꯃꯄꯥꯝ ꯈꯣꯡꯒꯨꯝ ꯍꯜꯂꯒꯅ ꯈꯣꯌꯨꯝ ꯂꯦꯡꯃꯥꯟꯅꯕꯁꯤꯡꯅ ꯅꯣꯛꯅꯈꯤꯅꯤꯗꯣ꯫ ꯁꯥꯅꯧ ꯃꯥꯒꯤ ꯅꯤꯡꯕ ꯊꯨꯡꯗ꯭ꯔꯒꯅ ꯃꯁꯥꯕꯤ ꯑꯩꯕꯨ ꯋꯥꯔꯧꯈꯤꯅꯤ꯫ ꯑꯁꯨꯝꯅ ꯈꯟꯕ ꯌꯥꯕ ꯈꯜꯂꯕ ꯃꯇꯨꯡ ꯃꯁꯥꯅꯧ ꯇꯝꯐꯥꯗ ꯑꯁꯨꯝꯅ ꯍꯥꯏꯔꯛꯂꯝꯃꯤ, "ꯏꯁꯥꯅꯧ ꯇꯝꯐꯥ, ꯅꯁꯥꯕꯤ ꯑꯩꯅ ꯍꯥꯏꯕꯕꯨ ꯅꯪꯅ ꯊꯥꯖꯗ꯭ꯔꯕꯅꯤꯅ ꯐꯔꯦ, ꯅꯄꯥꯝ ꯈꯣꯡꯒꯨꯝꯖꯔꯨꯔꯣ꯫ ꯁꯅꯥꯒꯤ ꯀꯩꯔꯥꯛ ꯊꯥꯕꯤꯔꯒꯦ, ꯑꯗꯨꯒ ꯏꯁꯥꯅꯧ ꯅꯐꯝꯗ ꯅꯁꯥꯕꯤ ꯑꯩꯅ ꯄꯥꯎꯃꯤꯟꯒꯗꯕꯗꯤ ꯅꯄꯥꯔꯤꯕꯨ ꯊꯅꯝꯃꯨ, ꯅꯗꯨ ꯀꯣꯟꯊꯧꯖꯝ, ꯅꯄꯜ ꯍꯧꯔꯣꯛꯆꯝꯅ ꯇꯔꯥ ꯆꯥꯛ ꯆꯥꯈꯤꯁꯤ, ꯍꯧꯗꯥꯡ ꯌꯥꯡꯂꯩ ꯊꯛꯈꯤꯁꯤ ꯍꯥꯏꯔꯕꯗ ꯇꯔꯥ ꯆꯥꯕ ꯌꯥꯗꯦꯗꯣ, ꯌꯥꯡꯂꯩ ꯑꯌꯥꯛꯄ ꯊꯛꯄ ꯌꯥꯗꯦꯗꯣ, ꯋꯥꯡꯂꯦꯟ ꯄꯨꯡꯖꯥ 1ꯗꯒꯤ ꯍꯦꯟꯕ ꯌꯥꯗꯦꯗꯣ꯫ ꯅꯁꯥꯕꯤ ꯑꯩꯍꯥꯛꯅ ꯍꯥꯏꯔꯤꯕꯁꯦ ꯂꯝ ꯍꯦꯜꯂꯗꯨꯅ ꯆꯥꯛꯃꯥꯡ ꯌꯨꯃꯥꯡ ꯊꯛ ꯆꯥꯎꯔꯕꯗꯤ ꯅꯁꯥꯕꯤ ꯑꯩꯅ ꯂꯠꯅ ꯊꯣꯡ ꯊꯦꯡꯕꯗ ꯏꯁꯥꯅꯧ ꯅꯪ ꯋꯥꯔꯧꯒꯅꯨꯀꯣ꯫" ꯑꯁꯤ ꯍꯥꯏꯔꯗꯨꯅ ꯁꯅꯥꯒꯤ ꯀꯩꯔꯥꯛ ꯊꯥꯔꯗꯨꯅ ꯃꯁꯥꯅꯧ ꯇꯝꯐꯥꯕꯨ ꯃꯄꯥꯝꯗ ꯈꯣꯡꯒꯨꯝ ꯍꯟꯕꯤꯔꯛꯂꯝꯃꯤ꯫ ꯇꯝꯐꯥ ꯃꯄꯥꯔꯤ ꯊꯅꯝꯂꯒ ꯍꯧꯔꯣꯛ ꯀꯣꯟꯊꯧꯖꯝ ꯃꯄꯥꯝ ꯌꯧꯅꯕ ꯁꯅꯥꯒꯤ ꯀꯩꯔꯥꯛꯇ ꯀꯨꯝꯂꯛꯄꯅ ꯃꯤꯀꯨꯞ ꯈꯔꯗ ꯃꯄꯥꯝ ꯀꯣꯟꯊꯧꯖꯝ ꯌꯧꯔꯛꯂꯦ꯫ ꯇꯝꯐꯥ ꯈꯔꯥꯏ ꯊꯣꯡꯒꯥꯜꯗ ꯂꯦꯞꯇꯨꯅ ꯄꯂꯦꯝ ꯃꯃꯥꯕꯨ ꯀꯧꯖꯔꯛꯂꯤ꯫ "ꯍꯥ ꯄꯂꯦꯝ ꯑꯄꯣꯛꯄꯤ, ꯅꯃꯣꯝ ꯑꯩ ꯂꯥꯛꯂꯤꯌꯦ꯫ ꯄꯂꯦꯝ!" ꯃꯃꯣꯝ ꯇꯝꯐꯥꯒꯤ ꯈꯣꯟꯖꯦꯜ ꯇꯥꯕꯗ ꯍꯨꯏꯃꯨ ꯂꯩꯃ ꯈꯔꯥꯏ ꯊꯣꯡꯒꯥꯜ ꯇꯝꯅ ꯆꯦꯟꯊꯣꯔꯛꯂꯗꯨꯅ ꯃꯃꯣꯝꯕꯨ ꯃꯊꯥꯅꯨꯡꯗ ꯆꯦꯠꯅ ꯀꯣꯟꯁꯤꯟꯖꯗꯨꯅ ꯀꯞꯂꯛꯂꯤ꯫ "ꯏꯃꯥꯒꯤ ꯇꯝꯐꯥ, ꯍꯥ ꯂꯥꯡꯂꯦꯟ, ꯅꯪꯕꯨ ꯏꯃꯥꯅ ꯏꯆꯥꯒꯤ ꯁꯦꯡꯂꯧ ꯁꯛꯇꯝ ꯎꯔꯛꯇꯕ ꯆꯍꯤ ꯀꯨꯝꯖꯥ ꯀꯌꯥ ꯌꯥꯝꯂꯛꯂꯦ ꯏꯃꯣ꯫" ꯑꯁꯤ ꯍꯥꯏꯔꯗꯨꯅ ꯃꯆꯥ ꯇꯝꯐꯥꯕꯨ ꯅꯨꯡꯁꯤꯅ ꯅꯥꯟꯊꯕꯤꯔꯗꯨꯅ ꯃꯈꯥ ꯇꯥꯔꯛꯂꯝꯃꯤ꯫ "ꯉꯁꯤ ꯀꯣꯔꯧ ꯅꯨꯃꯤꯠꯇ ꯏꯃꯣꯝꯅ ꯅꯄꯟ ꯄꯟꯊꯧꯒꯤ ꯃꯅꯥꯛꯇ ꯂꯥꯛꯄꯕꯨ ꯆꯤꯡꯉꯨ ꯁꯂꯥꯏꯔꯦꯟꯅ ꯆꯠꯂꯨꯁꯣ ꯊꯥꯔꯛꯄ꯭ꯔꯥ? ꯀꯔꯤ ꯍꯥꯏꯌꯣ ꯍꯥꯏꯅ ꯂꯥꯛꯄꯅꯣ?" ꯑꯁꯤ ꯍꯥꯏꯗꯨꯅ ꯍꯪꯂꯝꯃꯤ꯫ ꯄꯂꯦꯝ ꯃꯃꯥꯒꯤ ꯌꯥꯋꯥ ꯇꯥꯔꯒ ꯃꯃꯣꯝ ꯇꯝꯐꯥꯅ ꯄꯥꯎꯈꯨꯝꯂꯛꯂꯝꯃꯤ꯫ "ꯄꯂꯦꯝ ꯑꯄꯣꯛꯄꯤ, ꯅꯃꯣꯝ ꯑꯩꯅ ꯉꯁꯤ ꯂꯥꯛꯄꯗꯤ ꯑꯇꯩ ꯀꯔꯤꯒꯤꯁꯨ ꯅꯠꯇꯦ꯫ ꯉꯁꯤ ꯑꯌꯨꯛ ꯑꯉꯟꯕꯗ ꯁꯕꯜ ꯌꯥꯡꯕꯤ ꯊꯛ ꯃꯩꯈꯨ ꯈꯨꯕꯕꯨ ꯏꯗꯨ ꯀꯅꯥ ꯂꯩꯇꯕꯒꯤꯅꯣ? ꯏꯄꯜ ꯄꯟꯊꯧ ꯀꯅꯥ ꯑꯃꯥꯡ ꯁꯤꯒꯨꯝꯕꯒꯤ ꯀꯔꯤꯒꯤ ꯃꯤꯀꯞ ꯃꯤꯔꯥꯈꯣꯜ ꯇꯥꯕꯅꯣ ꯈꯪꯅꯤꯡꯂꯗꯨꯅ ꯂꯥꯛꯆꯕꯅꯤ ꯄꯂꯦꯝꯃꯣ꯫" ꯑꯁꯤ ꯍꯥꯏꯗꯨꯅ ꯍꯪꯂꯛꯂꯝꯃꯤ꯫ ꯃꯃꯣꯝ ꯇꯝꯐꯥꯒꯤ ꯋꯥꯍꯪ ꯇꯥꯔꯕꯗ ꯄꯂꯦꯝ ꯃꯃꯥꯅ ꯑꯁꯦꯡꯕ ꯍꯥꯏꯔꯗꯨꯅ ꯇꯥꯍꯜꯂꯝꯃꯤ꯫ ꯄꯂꯦꯝ ꯃꯃꯥꯒꯤ ꯑꯋꯨꯜ ꯇꯥꯎꯕ ꯍꯨꯏꯅꯤ ꯍꯥꯏꯕꯁꯤ ꯈꯪꯂꯕꯗ ꯇꯝꯐꯥꯅ ꯁꯤꯡꯉꯨ ꯁꯂꯥꯏꯔꯦꯟꯅ ꯍꯥꯏꯈꯤꯕ ꯑꯆꯨꯝꯕꯅꯤ ꯈꯜꯂꯛꯂꯤ꯫ ꯁꯤꯡꯉꯨ ꯃꯥꯅ ꯇꯥꯛꯄꯤꯈꯤꯕ ꯁꯣꯏꯗ꯭ꯔꯦ ꯍꯥꯏꯕ ꯈꯪꯂꯕꯗ ꯄꯂꯦꯝ ꯃꯃꯥꯕꯨ ꯌꯦꯡꯂꯗꯨꯅ ꯑꯁꯨꯝꯅ ꯍꯥꯏꯖꯔꯛꯂꯝꯃꯤ, "ꯄꯂꯦꯝ ꯑꯄꯣꯛꯄꯤ ꯄꯟꯊꯧ ꯀꯅꯥ, ꯏꯗꯨ ꯀꯅꯥ ꯑꯣꯏꯖꯕꯅꯤꯅ ꯅꯃꯨꯝ ꯑꯃꯨꯛ ꯍꯟꯖꯔꯛꯀꯦ, ꯂꯩꯕꯤꯍꯧꯔꯣ ꯄꯂꯦꯝ꯫" ꯑꯁꯤ ꯍꯥꯏꯔꯝꯂꯒ ꯇꯝꯐꯥ ꯁꯤꯡꯉꯨ ꯅꯨꯡꯗꯣꯜ ꯂꯝꯕꯤꯗꯨꯗ ꯈꯣꯡꯊꯥꯡ ꯊꯥꯡꯕ ꯍꯧꯔꯛꯂꯝꯃꯤ꯫ ꯇꯝꯐꯥ ꯄꯣꯛꯄꯤ ꯍꯨꯏ ꯃꯨꯂꯩꯃꯗꯤ ꯃꯃꯣꯝꯅ ꯆꯠꯈꯤꯕ ꯌꯦꯡꯂꯒ ꯃꯃꯣꯝꯕꯨ ꯈꯥꯝꯂꯛꯂꯝꯃꯤ꯫ "ꯏꯃꯥꯒꯤ ꯂꯥꯡꯂꯦꯟ, ꯍꯥ ꯇꯝꯐꯥ, ꯏꯃꯥꯕꯨ ꯀꯔꯤ ꯑꯣꯏꯔꯁꯤꯒꯦꯅꯦ? ꯏꯃꯣꯝ ꯅꯪꯅ ꯆꯍꯤ ꯀꯨꯝꯖꯥ ꯀꯌꯥ ꯂꯥꯛꯇ꯭ꯔꯕꯗ ꯉꯁꯤ ꯀꯣꯔꯧ ꯅꯣꯡꯃꯇꯪ ꯂꯥꯛꯂꯒ ꯏꯃꯥꯒ ꯇꯔꯥ ꯆꯥꯛ ꯆꯥꯈꯣꯝ ꯑꯃꯇꯪ ꯑꯣꯏꯔꯕꯁꯨ ꯆꯥꯃꯤꯟꯅꯗ ꯍꯜꯂꯒꯦ ꯍꯥꯏꯕꯗꯤ ꯏꯃꯥꯕꯨ ꯀꯔꯝꯅ ꯂꯩꯍꯧ ꯍꯥꯏꯕꯅꯣ? ꯅꯗꯨ ꯀꯣꯟꯊꯧꯖꯝ ꯅꯆꯤꯟ ꯅꯅꯥꯎꯁꯤꯡꯒ ꯎꯅꯈꯣꯅꯦ꯫ ꯍꯧꯗꯥꯡ ꯑꯊꯨꯝꯕ ꯊꯛꯃꯤꯟꯅꯈꯣ꯫ ꯇꯔꯥ ꯆꯥꯛ ꯆꯥꯃꯤꯟꯅꯔꯗꯨꯅ ꯄꯨꯛꯃꯤꯟ ꯄꯥꯎꯃꯤꯟꯅꯈꯣꯅꯦ ꯏꯃꯣ꯫" ꯑꯁꯤ ꯍꯥꯏꯔꯗꯨꯅ ꯃꯃꯣꯝ ꯇꯝꯐꯥꯕꯨ ꯈꯥꯝꯖꯔꯛꯂꯕꯗ ꯃꯃꯣꯝ ꯇꯝꯐꯥ ꯃꯈꯣꯡ ꯊꯥꯡꯂꯗꯨꯅ ꯆꯠꯄ ꯉꯝꯈꯤꯗ꯭ꯔꯦ꯫ ꯇꯝꯐꯥ ꯆꯠꯂꯝꯕꯗꯒꯤ ꯆꯞ ꯂꯦꯞꯇꯨꯅ ꯋꯥꯈꯜ ꯇꯧꯔꯛꯂꯝꯃꯤ꯫ "ꯑꯩꯕꯨ ꯄꯥꯔꯤ ꯑꯄꯤꯛꯄꯁꯨ ꯂꯩꯍꯧꯔꯤꯀꯣ꯫ ꯑꯗꯨꯒꯤꯁꯨ ꯃꯊꯛꯇ ꯏꯁꯥꯕꯤ ꯁꯤꯡꯉꯨ ꯁꯂꯥꯏꯔꯦꯟꯅ ꯇꯔꯥ ꯆꯥꯛ ꯆꯥꯔꯛꯀꯅꯨ, ꯍꯧꯗꯥꯡ ꯑꯊꯨꯝꯕ ꯊꯛꯂꯛꯀꯅꯨ ꯇꯥꯛꯄꯤꯔꯛꯄꯅꯤ꯫ ꯑꯗꯨꯕꯨ ꯄꯂꯦꯝ ꯏꯃꯥꯅ ꯍꯥꯏꯔꯤꯕꯁꯤꯁꯨ ꯆꯨꯝꯗꯕꯗꯤ ꯅꯠꯇꯦ꯫ ꯃꯇꯝ ꯀꯨꯏꯅ ꯎꯅꯔꯛꯇ꯭ꯔꯕ ꯄꯂꯦꯝ ꯃꯃꯥꯒꯤ ꯋꯥꯕꯨ ꯏꯟꯁꯤꯔꯥ? ꯃꯁꯥꯕꯤ ꯁꯤꯡꯉꯨꯅ ꯇꯥꯛꯄꯤꯔꯛꯄꯕꯨ ꯉꯥꯛꯀꯗ꯭ꯔꯥ?" ꯇꯝꯐꯥꯒꯤ ꯄꯥꯏꯃ ꯋꯥꯈꯜꯗꯨ ꯈꯟꯖꯥꯟꯅꯔꯝꯃꯤ꯫ ꯊꯧꯗꯨꯅꯨꯡ ꯑꯅꯤꯒꯤ ꯃꯔꯛꯇ ꯍꯥ ꯀꯨꯝꯂꯦ꯫ ꯇꯝꯐꯥ ꯁꯤꯡꯉꯨ ꯁꯂꯥꯏꯔꯦꯟ ꯃꯥꯕꯨ ꯀꯤꯖꯕꯅ ꯑꯄꯤꯛꯄ ꯃꯄꯥꯔꯤꯗꯨ ꯈꯣꯝꯂꯥꯡ ꯂꯥꯝꯂꯝꯂꯒꯅꯤ ꯈꯜꯂꯗꯨꯅ ꯑꯄꯣꯛꯄꯤ ꯃꯃꯥꯗ ꯑꯁꯨꯝꯅ ꯍꯥꯏꯖꯔꯛꯏ, "ꯄꯂꯦꯝ ꯑꯄꯣꯛꯄꯤ, ꯅꯃꯣꯝ ꯑꯩꯕꯨ ꯈꯥꯝꯕꯤꯔꯒꯅꯨ꯫ ꯄꯥꯔꯤ ꯅꯋꯥ ꯑꯄꯤꯁꯛ ꯅꯣꯏꯗꯥꯝ ꯊꯥꯖ ꯑꯍꯨꯝꯗ ꯉꯥꯏꯔꯤꯕ ꯑꯃꯁꯨ ꯍꯨꯟꯗꯣꯛꯂꯝꯂꯤ꯫ ꯑꯗꯨꯒꯤꯁꯨ ꯃꯊꯛꯇ ꯏꯁꯥꯕꯤ ꯁꯤꯡꯉꯨ ꯁꯂꯥꯏꯔꯦꯟꯅ ꯇꯔꯥ ꯆꯥꯛ ꯃꯥꯡ ꯆꯥꯔꯛꯀꯅꯨ, ꯍꯧꯗꯥꯡ ꯌꯨꯃꯥꯡ ꯊꯛꯂꯛꯀꯅꯨ ꯇꯥꯛꯄꯤꯔꯛꯏ ꯄꯂꯦꯝ꯫ ꯅꯃꯣꯝꯕꯨ ꯈꯥꯝꯕꯤꯔꯒꯅꯨ ꯄꯂꯦꯝ꯫" ꯍꯨꯏꯃꯨ ꯂꯩꯃꯅ ꯃꯃꯣꯝꯕꯨ ꯌꯦꯡꯂꯗꯨꯅ ꯑꯃꯨꯛꯁꯨ ꯍꯥꯏꯔꯛꯂꯝꯃꯤ, "ꯏꯃꯣꯝ ꯇꯝꯐꯥ, ꯋꯥꯈꯜ ꯃꯨꯟꯅ ꯈꯜꯂꯨꯗꯣ꯫ ꯏꯆꯥꯅ ꯅꯪꯒꯤ ꯅꯆꯥ ꯄꯥꯔꯤ ꯅꯨꯡꯁꯤꯕꯒꯨꯝ ꯏꯃꯥꯅ ꯏꯃꯣꯝ ꯅꯪꯕꯨ ꯅꯨꯡꯁꯤꯔꯝꯒꯅꯤ ꯍꯥꯏꯕ ꯅꯪ ꯈꯪꯗꯕ꯭ꯔꯥ ꯂꯥꯡꯂꯦꯟ? ꯀꯩꯔꯣꯏ ꯂꯩꯀꯥꯏꯒꯤ ꯅꯆꯦ ꯅꯃꯣꯝꯁꯤꯡꯕꯨ ꯎꯔꯒ ꯏꯃꯥꯒꯤ ꯊꯃꯣꯏꯁꯦ ꯃꯩꯔꯤꯅ ꯆꯥꯛꯄꯒꯨꯝ ꯆꯥꯛꯏꯅꯦꯍꯦ꯫ ꯉꯁꯤ ꯏꯃꯣꯝ ꯅꯪꯅ ꯏꯃꯥꯒꯤ ꯈꯥꯝꯕꯤ ꯃꯩꯁꯥ ꯑꯁꯦ ꯑꯃꯨꯛꯇꯪꯗꯤ ꯃꯨꯊꯠꯍꯜꯂꯝꯃꯨꯅꯦ ꯏꯃꯣ꯫ ꯍꯟꯗꯛꯃꯨꯛꯀꯤ ꯃꯄꯣꯛ ꯑꯁꯤꯃꯗꯤ ꯏꯃꯥ ꯏꯆꯥ ꯑꯃꯨꯛ ꯍꯟꯅ ꯎꯅꯒꯅꯤ ꯍꯥꯏꯕ ꯊꯥꯖꯗ꯭ꯔꯦ꯫ ꯂꯥꯡꯂꯦꯟ, ꯅꯪꯕꯨ ꯆꯪꯂꯛꯈꯨ, ꯂꯥꯛꯈꯣ ꯂꯥꯛꯑꯣ꯫" ꯑꯁꯤ ꯍꯥꯏꯔꯗꯨꯅ ꯄꯂꯦꯝꯃꯥꯅ ꯈꯥꯝꯂꯕꯗ ꯇꯝꯐꯥ ꯃꯍꯥꯛ ꯃꯄꯥꯔꯤ ꯅꯋꯥ ꯑꯄꯤꯛꯄ ꯂꯩꯍꯧꯔꯤ ꯍꯥꯏꯕ ꯀꯥꯎꯊꯣꯛꯂꯗꯨꯅ ꯆꯪꯁꯤꯜꯂꯛꯂꯤ ꯃꯣꯡꯕ ꯃꯔꯥꯜ ꯌꯥꯏ ꯑꯗꯨꯗ꯫ ꯄꯟꯊꯧ ꯃꯥꯒꯤ ꯁꯪꯒꯥꯏ ꯃꯅꯨꯡ ꯅꯤꯉꯣꯜ ꯀꯥꯗ ꯆꯪꯂꯛꯄꯗ ꯅꯍꯥꯟꯅꯣ ꯇꯝꯐꯥ ꯃꯥꯅ ꯊꯝꯖꯔꯝꯕ ꯃꯐꯤ ꯃꯔꯣꯜ, ꯂꯤꯛ ꯈꯨꯖꯤ ꯄꯨꯝꯅꯃꯛ ꯑꯝꯇ ꯀꯥꯏꯗ ꯂꯩꯔꯝꯕꯗꯨ ꯑꯃꯨꯛ ꯊꯦꯡꯅꯔꯕꯗ ꯇꯝꯐꯥ ꯃꯥꯒꯤ ꯊꯃꯣꯏ ꯅꯧꯕ ꯍꯦꯜꯂꯛꯂꯝꯃꯤ꯫ ꯃꯇꯝ ꯑꯁꯤꯗ ꯇꯝꯐꯥ ꯃꯥꯒꯤ ꯂꯨꯅ ꯇꯤꯟꯅꯖꯕ ꯈꯣꯏꯅꯧ ꯃꯇꯥꯔꯣꯏ ꯀꯌꯥ ꯑꯃꯗꯤ ꯀꯣꯟꯊꯧꯖꯝ ꯃꯆꯤꯟ ꯃꯅꯥꯎꯁꯨ ꯇꯝꯐꯥ ꯂꯥꯛꯏ ꯇꯥꯕꯗ ꯆꯦꯜꯂꯛꯇꯨꯅ ꯎꯅꯔꯔꯦ꯫ ꯈꯣꯏꯅꯧ ꯃꯇꯥꯔꯣꯏꯁꯤꯡꯅ ꯑꯁꯨꯝꯅ ꯍꯥꯏꯔꯛꯂꯝꯃꯤ, "ꯈꯣꯏꯅꯧ ꯏꯇꯥ ꯂꯥꯏꯕꯛ ꯐꯕꯤ, ꯏꯇꯥ ꯅꯍꯥꯛꯇꯤ ꯈꯣꯌꯨꯝ ꯃꯥꯒꯤ ꯇꯥꯂꯣꯏꯁꯤꯡꯅ ꯆꯟꯈꯤꯕꯅ ꯅꯄꯥꯝ ꯂꯝꯗꯝꯗ ꯂꯥꯛꯀꯅꯤ, ꯅꯗꯨ ꯅꯧꯄꯥꯁꯤꯡ ꯎꯅꯒꯅꯤ ꯈꯪꯗ꯭ꯔꯕꯣꯏ꯫ ꯉꯁꯤꯗꯤ ꯏꯈꯪ ꯈꯪꯍꯧꯗꯅ ꯏꯇꯥ ꯅꯪꯅꯒ ꯂꯥꯛꯄꯗꯤ ꯅꯨꯡꯉꯥꯏꯔꯦꯗꯀꯣ ꯏꯇꯥ꯫ ꯇꯔꯥ ꯆꯥꯛ ꯆꯥꯃꯤꯟꯅꯗꯕ ꯆꯍꯤ ꯀꯨꯝꯖꯥ ꯌꯥꯝꯂꯦꯗꯣ, ꯉꯁꯤꯗꯤ ꯆꯥꯃꯤꯟꯅꯈꯤꯁꯤ ꯏꯇꯥ꯫" ꯑꯁꯨꯝꯅ ꯈꯣꯏꯅꯧ ꯃꯇꯥꯁꯤꯡꯅ ꯍꯥꯏꯔꯛꯂꯤ꯫ ꯃꯃꯥꯟꯅꯕꯤꯁꯤꯡꯒ ꯏꯔꯥꯡ ꯂꯥꯡꯂꯕꯗ ꯇꯝꯐꯥ ꯈꯣꯏꯅꯧ ꯃꯇꯥꯔꯣꯏ ꯃꯆꯤꯟ ꯃꯅꯥꯎ ꯄꯨꯝꯅꯃꯛꯇ ꯑꯁꯨꯝꯅ ꯍꯥꯏꯔꯛꯂꯝꯃꯤ, "ꯈꯣꯏꯅꯧ ꯏꯇꯥꯁꯤꯡ, ꯍꯥꯎꯔꯣ ꯀꯣꯟꯊꯧ ꯏꯆꯦ, ꯏꯆꯤꯜ ꯏꯅꯥꯎ ꯄꯨꯝꯅꯃꯛ ꯑꯩꯕꯨ ꯋꯥꯔꯧꯕꯤꯔꯒꯅꯨ꯫ ꯅꯇꯥ ꯑꯩꯗꯤ ꯇꯔꯥ ꯆꯥꯔꯣꯏ, ꯄꯨꯛꯌꯨ ꯋꯥꯌꯨ ꯊꯛꯂꯔꯣꯏꯒꯦ꯫ ꯆꯤꯡꯉꯨ ꯁꯂꯥꯏꯔꯦꯟ ꯃꯍꯥꯛꯇꯤ ꯈꯣꯌꯨꯝ ꯃꯇꯤꯛ ꯆꯥꯎꯕꯅꯤ, ꯈꯣꯌꯨꯝ ꯃꯤꯅꯣꯛ ꯆꯥꯎꯕꯁꯤꯡꯅ ꯅꯣꯛꯅꯈꯤꯅꯤꯗꯣ꯫" ꯃꯇꯝ ꯑꯁꯤꯗ ꯇꯝꯐꯥꯒꯤ ꯑꯄꯣꯛꯄꯤ ꯍꯨꯏꯃꯨ ꯂꯩꯃꯅ ꯑꯁꯨꯝꯅ ꯍꯥꯏꯔꯛꯂꯝꯃꯤ, "ꯏꯃꯥꯒꯤ ꯏꯃꯣ, ꯆꯤꯡꯅꯒꯅꯨꯗꯣ, ꯈꯣꯏꯅꯧ ꯅꯇꯥꯁꯤꯡꯒ ꯇꯔꯥ ꯆꯥꯛ ꯆꯥꯃꯤꯟꯅꯧ, ꯍꯧꯗꯥꯡ ꯑꯊꯨꯝꯕ ꯊꯛꯃꯤꯟꯅꯧ, ꯈꯣꯌꯨꯝ ꯀꯅꯥꯁꯨ ꯈꯪꯂꯣꯏꯌꯦ ꯏꯃꯣ꯫" ꯄꯂꯦꯝ ꯃꯃꯥꯒꯤ ꯋꯥꯍꯩ ꯇꯥꯕꯗ ꯇꯝꯐꯥꯅ ꯍꯥꯏꯔꯛꯂꯝꯃꯤ, "ꯄꯂꯦꯝ ꯑꯄꯣꯛꯄꯤ, ꯆꯤꯡꯉꯨ ꯁꯂꯥꯏꯔꯦꯟ ꯃꯍꯥꯛꯇꯤ ꯃꯃꯤꯠ ꯂꯤꯁꯤꯡ ꯄꯥꯟꯕꯅꯤ, ꯃꯅꯥ ꯂꯤꯁꯤꯡ ꯎꯕꯅꯤ, ꯎꯗꯕ ꯈꯪꯗꯕ ꯇꯥꯗꯕ ꯂꯩꯇꯕꯅꯤ ꯄꯂꯦꯝ꯫" ꯑꯁꯤ ꯍꯥꯏꯔꯗꯨꯅ ꯇꯝꯐꯥ ꯃꯄꯨꯛꯅꯤꯡ ꯁꯣꯟꯊꯔꯛꯂꯗꯨꯅ ꯑꯃꯨꯛ ꯃꯈꯥ ꯇꯥꯖꯔꯛꯏ, "ꯅꯃꯣꯝ ꯑꯩꯅ ꯅꯍꯥꯟ ꯅꯣꯡ ꯍꯥꯏꯖꯈꯤꯕꯗꯨꯅꯤ, ꯅꯃꯣꯝ ꯑꯩꯕꯨ ꯆꯤꯡꯉꯨ ꯃꯥꯒꯤ ꯃꯐꯝꯗ ꯊꯥꯖꯕꯤꯒꯅꯨ ꯍꯥꯏꯖꯕꯕꯨ ꯄꯂꯦꯝ ꯄꯟꯊꯧ ꯑꯅꯤꯅ ꯃꯃꯣꯝꯒꯤ ꯌꯥꯏꯐꯅꯕꯒꯤꯅꯤ ꯍꯥꯏꯕꯤꯈꯤꯕ ꯅꯠꯇ꯭ꯔꯥ?" ꯄꯂꯦꯝ ꯃꯃꯥ ꯍꯨꯏꯃꯨ ꯂꯩꯃꯅ ꯑꯁꯨꯝꯅ ꯍꯥꯏꯔꯛꯂꯝꯃꯤ, "ꯏꯃꯥꯒꯤ ꯂꯥꯡꯂꯦꯟ, ꯆꯤꯡꯅꯒꯅꯨ꯫ ꯍꯥꯎꯔꯣ ꯀꯣꯟꯊꯧꯖꯝ, ꯅꯗꯨ ꯅꯕꯨꯡ ꯅꯧꯄꯥꯁꯤꯡꯅ ꯐꯤꯖꯪ ꯇꯔꯦꯠ ꯈꯜꯍꯟꯒꯦ, ꯂꯥꯔꯣꯜ ꯇꯔꯦꯠ ꯊꯥꯍꯟꯒꯦ, ꯊꯣꯡꯂꯦꯟ ꯇꯔꯦꯠ ꯊꯤꯡꯍꯟꯒꯦ꯫ ꯑꯁꯨꯝꯅ ꯂꯩꯔꯕꯗꯤ ꯆꯤꯡꯉꯨꯃꯥꯅ ꯈꯪꯂꯣꯏ ꯏꯃꯣ꯫" ꯑꯁꯤ ꯍꯥꯏꯔꯗꯨꯅ ꯍꯧꯔꯣꯛ ꯀꯣꯟꯊꯧꯖꯝꯒꯤ ꯃꯕꯨꯡ ꯃꯧꯄ꯭ꯋꯥ ꯄꯨꯝꯅꯃꯛꯇ ꯁꯦꯝ ꯁꯥꯍꯜꯂꯝꯃꯤ꯫ ꯑꯁꯨꯝꯅ ꯐꯤꯖꯪ ꯇꯔꯦꯠ ꯈꯟꯈ꯭ꯔꯦ, ꯂꯥꯔꯣꯟ ꯇꯔꯦꯠ ꯊꯥꯈ꯭ꯔꯦ, ꯊꯣꯡꯂꯦꯟ ꯇꯔꯦꯠ ꯊꯤꯡꯈ꯭ꯔꯦ꯫ ꯂꯥꯔꯣꯜ ꯇꯔꯦꯠꯀꯤ ꯃꯊꯛꯇ ꯈꯣꯏꯅꯧ ꯃꯇꯥꯔꯣꯏꯁꯤꯡꯅ ꯃꯇꯥꯔꯣꯏ ꯇꯝꯐꯥꯕꯨ ꯐꯝꯍꯟꯈ꯭ꯔꯦ꯫ ꯈꯣꯏꯅꯧ ꯃꯇꯥꯔꯣꯏꯁꯤꯡꯅ ꯌꯨꯔꯥ ꯄꯥꯏꯔꯦ, ꯃꯕꯨꯡ ꯃꯧꯄ꯭ꯋꯥꯁꯤꯡꯅ ꯄꯨꯛꯌꯨ ꯋꯥꯌꯨ ꯍꯩꯔꯝꯃꯤ, ꯑꯗꯨꯒ ꯈꯣꯏꯅꯧ ꯃꯇꯥꯔꯣꯏꯁꯤꯡꯅ ꯇꯝꯐꯥꯗ ꯂꯥꯟꯁꯤꯟꯈ꯭ꯔꯦ꯫ ꯇꯝꯐꯥ ꯃꯍꯥꯛꯁꯨ ꯌꯨꯔꯥꯗꯨ ꯂꯧꯁꯤ ꯀꯗꯥꯏ, ꯂꯧꯔꯨꯁꯤ ꯀꯗꯥꯏ, ꯋꯥꯈꯜ ꯆꯃꯝꯅꯈ꯭ꯔꯦ꯫ ꯉꯥꯏꯍꯥꯛ ꯋꯥꯈꯜ ꯈꯜꯂꯗꯨꯅ ꯍꯥꯏꯖꯔꯛꯏ, "ꯈꯣꯏꯅꯧ ꯏꯇꯥꯔꯣꯏ ꯑꯃꯗꯤ ꯏꯕꯨꯡ ꯏꯄ꯭ꯋꯥ ꯄꯨꯝꯅꯃꯛ ꯊꯛꯄꯤꯔꯣ, ꯆꯥꯕꯤꯔꯣ꯫ ꯅꯈꯣꯏ ꯄꯨꯝꯅꯃꯛꯅ ꯊꯛꯂꯒ ꯆꯥꯔꯒ ꯇꯝꯐꯥ ꯑꯩꯅ ꯄꯦꯟꯖꯔꯒꯦ꯫ ꯑꯩꯗꯤ ꯆꯥꯔꯣꯏ, ꯊꯛꯂꯔꯣꯏ, ꯋꯥꯔꯧꯕꯤꯒꯅꯨ꯫" ꯑꯁꯤ ꯍꯥꯏꯗꯨꯅ ꯇꯝꯐꯥ ꯍꯥꯟꯅ ꯍꯥꯏꯖꯔꯛꯂꯝꯃꯤ꯫ ꯃꯇꯝ ꯑꯁꯤꯗ ꯍꯨꯏꯃꯨ ꯂꯩꯃ ꯄꯂꯦꯝꯅ ꯊꯣꯔꯛꯇꯨꯅ ꯑꯁꯨꯝꯅ ꯍꯥꯏꯔꯛꯏ, "ꯏꯃꯥꯒꯤ ꯇꯝꯐꯥ, ꯅꯗꯨ ꯅꯕꯨꯡ ꯅꯧꯄ꯭ꯋꯥꯁꯤꯡꯗ ꯌꯨꯔꯥ ꯍꯩꯌꯦꯜꯂꯨꯗꯣ꯫ ꯊꯛꯎ ꯏꯆꯥꯁꯤꯗꯤ꯫ ꯏꯆꯥꯅ ꯄꯥꯝꯖꯔꯝꯕ ꯉꯥꯔꯝ ꯇꯔꯦꯠ, ꯁꯥꯔꯝ ꯇꯔꯦꯠ ꯏꯃꯥꯅ ꯍꯥꯞꯀꯦ꯫ ꯅꯕꯨꯛ ꯊꯟꯅ ꯆꯥꯁꯤꯜꯂꯨꯀꯣ ꯏꯃꯣ꯫" ꯑꯁꯤ ꯍꯥꯏꯗꯨꯅ ꯍꯨꯏꯃꯨ ꯂꯩꯃꯅ ꯉꯥꯔꯝ ꯇꯔꯦꯠꯄꯨ ꯊꯣꯡꯕ, ꯁꯥꯔꯝꯆꯥ ꯇꯔꯦꯠ ꯊꯣꯡꯕ ꯄꯨꯔꯛꯂꯗꯨꯅ ꯇꯝꯐꯥꯒꯤ ꯆꯥꯛꯂꯨꯛ ꯃꯁꯤ ꯃꯁꯤ ꯍꯥꯞꯂꯝꯃꯤ꯫ ꯈꯣꯏꯅꯧ ꯃꯇꯥꯔꯣꯏꯁꯤꯡꯒꯤ ꯆꯀ꯭ꯔꯤꯅꯤ, ꯄꯂꯦꯝ ꯃꯃꯥꯒꯤ ꯌꯥꯊꯪꯅꯤ꯫ ꯇꯝꯐꯥ ꯈꯥꯡꯕ ꯉꯝꯗ꯭ꯔꯗꯨꯅ ꯃꯈꯨꯠ ꯇꯤꯡꯊꯣꯛꯇꯨꯅ ꯌꯨꯔꯥꯒꯗꯨ ꯂꯧꯈꯤꯔꯝꯃꯤ꯫ ꯈꯣꯏꯅꯧ ꯃꯇꯥꯔꯣꯏꯁꯤꯡꯒ ꯊꯛꯃꯤꯟꯅꯔꯒꯦ ꯈꯜꯂꯗꯨꯅ ꯃꯁꯤꯃ ꯌꯧꯅꯕ ꯊꯥꯡꯒꯠꯂꯛꯄ ꯃꯇꯝꯗ ꯉꯁꯥꯏꯗꯒꯤ ꯌꯦꯡꯂꯤꯕ ꯁꯤꯡꯉꯨ ꯁꯂꯥꯏꯔꯦꯟꯅ ꯇꯝꯐꯥ ꯃꯥꯅ ꯆꯥꯛꯃꯥꯡ ꯌꯨꯃꯥꯡ ꯊꯛ ꯆꯥꯈ꯭ꯔꯕꯗꯤ ꯌꯥꯔꯣꯏ ꯍꯥꯏꯔꯗꯨꯅ ꯁꯤꯡꯉꯨ ꯁꯂꯥꯏꯔꯦꯟꯅ ꯇꯝꯐꯥꯕꯨ ꯃꯥꯒꯤ ꯆꯥꯛꯂꯨꯛꯇ ꯁꯅꯥꯒꯤ ꯇꯤꯂꯥꯡ ꯁꯤꯛꯊꯔꯛꯂꯝꯃꯤ, ꯑꯗꯨꯒ ꯈꯣꯟꯖꯦꯜ ꯊꯣꯛꯅ ꯂꯥꯎꯔꯛꯂꯝꯃꯤ, "ꯏꯁꯥꯅꯧ ꯇꯝꯐꯥ, ꯁꯤꯡꯉꯨ ꯑꯩꯒꯤ ꯌꯥꯊꯪ ꯍꯤꯛꯇꯣꯛꯂꯕꯅꯤꯅ ꯉꯁꯤ ꯀꯧꯕ ꯅꯣꯡꯗꯒꯤ ꯁꯂꯥꯏꯔꯦꯟ ꯑꯩꯅ ꯂꯠꯅ ꯊꯣꯡ ꯊꯤꯡꯂꯕꯅꯤꯀꯣ꯫ ꯅꯄꯥꯝ ꯈꯣꯡꯗꯥꯖꯔꯣ, ꯅꯗꯨ ꯈꯣꯡꯒꯨꯝꯖꯔꯣ꯫" ꯑꯁꯤ ꯍꯥꯏꯗꯨꯅ ꯂꯥꯎꯔꯝꯂꯒ ꯁꯅꯥꯒꯤ ꯀꯩꯔꯥꯛ ꯑꯗꯨ ꯃꯥꯡꯈꯤꯔꯝꯃꯤ꯫ ꯀꯣꯟꯊꯧꯖꯝ ꯇꯝꯐꯥ ꯁꯅꯨ ꯃꯥꯗꯤ ꯆꯥꯛꯂꯨꯛ ꯃꯁꯤꯗ ꯁꯅꯥꯒꯤ ꯇꯤꯂꯥꯡ ꯁꯤꯛꯊꯔꯛꯄꯅꯤ, ꯆꯤꯡꯉꯨ ꯃꯥꯒꯤ ꯈꯣꯜꯂꯥꯎꯅꯤ꯫ ꯐꯝꯐꯝꯗꯒꯤ ꯐꯨꯛ ꯍꯧꯒꯠꯂꯛꯇꯨꯅ ꯊꯣꯡꯗꯣꯟ ꯇꯔꯦꯠ ꯈꯥꯏꯗꯣꯛꯇꯨꯅ ꯆꯦꯟꯊꯣꯔꯛꯏ꯫ ꯁꯅꯥꯒꯤ ꯀꯩꯔꯥꯛ ꯊꯝꯐꯝ ꯇꯝꯅ ꯆꯦꯜꯂꯛꯄꯗ ꯁꯅꯥꯒꯤ ꯀꯩꯔꯥꯛ ꯂꯩꯔꯝꯗ꯭ꯔꯕꯗꯨꯗ ꯀꯣꯔꯧ ꯅꯣꯡꯗꯣꯜꯗ ꯑꯣꯟꯈꯠꯇꯨꯅ ꯆꯤꯡꯉꯨ ꯁꯂꯥꯏꯔꯦꯟꯗ ꯍꯥꯏꯖꯔꯛꯂꯝꯃꯤ꯫ ꯍꯥ ꯆꯤꯡꯉꯨ ꯏꯕꯨꯡꯉꯣ, ꯈꯣꯌꯨꯝ ꯂꯥꯏꯅꯤꯡꯊꯧ꯫ ꯅꯅꯥꯏ ꯑꯣꯏꯕꯤ ꯑꯩꯍꯥꯛꯅ ꯅꯪꯕꯨ ꯇꯥꯏꯕꯪ ꯃꯤꯑꯣꯏꯕꯒꯤ ꯃꯄꯣꯛꯇ ꯄꯣꯛꯂꯨꯕꯅ ꯇꯨꯡꯗ ꯑꯁꯤ ꯊꯣꯛꯀꯅꯤ ꯈꯪꯂꯨꯗꯕꯅꯤ꯫ ꯆꯤꯡꯉꯨꯅꯒꯤ ꯅꯐꯝꯗ ꯂꯪꯖꯈ꯭ꯔꯦꯗꯣ, ꯑꯔꯤ ꯏꯆꯥꯒꯗꯗꯗꯤ ꯀꯥꯏꯅꯍꯟꯕꯤꯒꯅꯨ ꯏꯁꯥꯕꯤ꯫ ꯑꯁꯤ ꯍꯥꯏꯔꯗꯨꯅ ꯈꯨꯠ ꯂꯣꯟꯅꯗꯨꯅ ꯀꯞꯆꯕꯕꯨ ꯇꯥꯕꯤꯈꯤꯗ꯭ꯔꯦ꯫ ꯄꯥꯝꯕꯩ ꯂꯩꯇ꯭ꯔꯕꯗ ꯇꯝꯐꯥ ꯁꯥꯕꯜ ꯌꯥꯡꯕꯤ ꯊꯛꯇ ꯇꯤꯡꯊꯣꯛꯂꯗꯨꯅ ꯂꯦꯝꯂꯩ ꯉꯥꯅ ꯀꯝꯕꯤ ꯊꯛꯇ ꯈꯝꯕꯤ ꯃꯩꯁꯥ ꯈꯥꯡꯕꯒꯨꯝꯅ ꯂꯥꯎꯈꯣꯡꯗꯨꯅ ꯀꯞꯂꯛꯂꯤ꯫ ꯇꯝꯐꯥꯒꯤ ꯃꯇꯧ ꯑꯗꯨ ꯎꯕꯗ ꯈꯣꯏꯅꯧ ꯃꯇꯥꯁꯤꯡꯒ ꯄꯂꯦꯝ ꯃꯃꯥꯒ ꯂꯣꯏꯅꯅ ꯊꯣꯔꯛꯇꯨꯅ ꯇꯝꯐꯥ ꯃꯥꯒꯤ ꯄꯨꯛꯅꯤꯡꯕꯨ ꯊꯦꯝꯖꯤꯟꯕꯤꯔꯛꯂꯝꯃꯤ꯫ ꯄꯂꯦꯝ, ꯏꯃꯥꯒꯤ ꯄꯂꯦꯝ, ꯆꯤꯡꯉꯨ ꯁꯂꯥꯏꯔꯦꯟ ꯃꯥꯅ ꯂꯅ ꯊꯣꯡ ꯊꯤꯡꯗꯨꯅ ꯆꯪꯍꯟꯗ꯭ꯔꯕꯁꯨ ꯋꯥꯔꯅꯨ, ꯏꯆꯥꯒꯤꯗꯃꯛ ꯈꯣꯏꯅꯧ ꯏꯇꯥ ꯃꯌꯥꯝ ꯑꯃ ꯂꯩꯔꯤꯕꯁꯤꯗꯤ꯫ ꯏꯃꯣꯝ, ꯏꯆꯥꯒꯤ ꯀꯔꯤ ꯋꯥꯠꯀꯅꯤ? ꯄꯟꯊꯧ ꯅꯄꯥ ꯂꯩ꯫ ꯍꯧꯔꯣꯛ ꯀꯣꯟꯊꯧꯖꯝ ꯄꯨꯝꯕꯒꯤ ꯅꯕꯨꯡ ꯅꯨꯄꯥ ꯂꯩꯔꯤꯗꯣ꯫ ꯈꯣꯏꯅꯧꯅ ꯇꯥꯔꯣꯏ ꯀꯌꯥꯁꯨ ꯂꯩꯔꯤ꯫ ꯂꯥꯎ, ꯆꯪꯉꯁꯤ꯫ ꯅꯪꯒꯤ ꯄꯟꯊꯧꯅ ꯁꯥꯕ ꯁꯪꯒꯥꯏꯗꯣ ꯅꯤꯉꯣꯜꯗ ꯆꯥꯅꯤꯡꯕꯗ ꯆꯥ, ꯊꯛꯅꯤꯡꯕꯗ ꯊꯛꯇꯨꯅ ꯅꯨꯡꯉꯥꯏꯅ ꯑꯗꯨꯝ ꯂꯩꯊꯣꯛꯎ꯫ ꯑꯁꯤ ꯍꯥꯏꯗꯨꯅ ꯇꯝꯐꯥ ꯃꯥꯒꯤ ꯄꯨꯛꯅꯤꯡ ꯐꯥꯊꯅꯕ ꯍꯣꯠꯅꯔꯛꯂꯝꯃꯤ꯫ ꯍꯨꯏꯃꯨ ꯂꯩꯃꯒꯤ ꯋꯥ ꯇꯥꯕꯗ ꯇꯝꯐꯥ ꯈꯝꯕꯤ ꯃꯨꯠꯄꯤꯗ ꯍꯥꯏꯔꯨꯅꯨ, ꯍꯦꯟꯅ ꯑꯗꯨꯝ ꯃꯩꯆꯥꯛ ꯍꯦꯜꯂꯛꯂꯝꯃꯤ꯫ ꯄꯂꯦꯝ ꯑꯄꯣꯛꯄꯤ, ꯅꯃꯣꯝꯅ ꯍꯟꯅ ꯍꯟꯅ ꯍꯥꯏꯖꯕꯕꯨ ꯄꯂꯦꯝꯅ ꯌꯥꯈꯤꯗꯕꯗꯒꯤ ꯑꯁꯨꯝ ꯊꯣꯛꯈꯤꯕ ꯅꯠꯇꯕ꯭ꯔꯥ? ꯆꯤꯡꯉꯨ ꯃꯥꯗꯤ ꯎꯗꯕ, ꯈꯪꯗꯕ, ꯇꯥꯗꯕ ꯂꯩꯇꯕꯅꯤ꯫ ꯆꯤꯡꯉꯨ ꯃꯥꯅ ꯈꯪꯈ꯭ꯔꯒ ꯄꯔꯤ ꯁꯦꯠꯅꯒꯅꯤ, ꯏꯁꯥꯕꯤ ꯀꯥꯏꯅꯒꯅꯤ ꯍꯥꯏꯖꯕꯗ ꯄꯂꯦꯝ ꯅꯪꯅ ꯌꯥꯕꯤꯔꯝꯂꯕꯗꯤ ꯑꯁꯨꯝ ꯊꯣꯛꯂꯝꯂꯣꯏ꯫ ꯍꯧꯖꯤꯛꯇꯤ ꯄꯔꯤ ꯁꯦꯠꯅꯔꯦ, ꯏꯁꯥꯕꯤ ꯈꯥꯏꯅꯔꯦ꯫ ꯄꯔꯤ ꯅꯋꯥ ꯑꯄꯤꯁꯛ ꯂꯣꯏꯗꯥꯝ ꯊꯥꯕꯨꯝ ꯑꯍꯨꯝꯗ ꯉꯥꯏꯔꯤꯕ ꯃꯍꯥꯛꯅ ꯄꯂꯦꯝꯒꯤ ꯈꯣꯝꯂꯥꯡ ꯂꯥꯝꯂꯛꯂꯕ ꯃꯇꯝꯗ ꯀꯅꯥꯒꯤ ꯈꯣꯝꯂꯥꯡ ꯊꯛꯇꯨꯅ ꯄꯔꯤ ꯃꯥꯒꯤ ꯑꯔꯥꯝ ꯈꯧꯔꯥꯡꯕ ꯀꯣꯛꯂꯝꯒꯅꯤ? ꯏꯄꯥꯔꯤ ꯁꯦꯠꯅꯕ, ꯏꯁꯥꯕꯤ ꯀꯥꯏꯅꯕꯒꯤ ꯃꯩꯆꯥꯛ ꯄꯂꯦꯝ ꯏꯃꯥ ꯅꯪꯗꯤ ꯈꯪꯕꯤꯗ꯭ꯔꯕꯣꯏ? ꯅꯃꯣꯝ ꯑꯩꯅ ꯄꯥꯔꯤ ꯁꯦꯠꯅꯕ, ꯏꯁꯥꯕꯤ ꯀꯥꯏꯅꯕꯒꯨꯝ ꯅꯃꯣꯝꯒ ꯄꯂꯦꯝ ꯄꯟꯊꯧꯒ ꯉꯁꯤ ꯀꯧꯕ ꯅꯣꯡꯗꯒꯤ ꯀꯥꯏꯅꯔꯁꯤ, ꯁꯦꯠꯅꯔꯁꯤ꯫ ꯑꯁꯤ ꯍꯥꯏꯗꯨꯅ ꯇꯝꯐꯥ ꯅꯤꯡꯉꯝꯗꯅ ꯑꯃꯨꯛꯁꯨ ꯑꯁꯨꯝꯅ ꯍꯥꯏꯖꯔꯛꯏ꯫ ꯅꯃꯝ ꯑꯩꯍꯥꯛꯇꯤ ꯄꯟꯊꯧꯒꯤ ꯁꯥꯕꯜ ꯌꯥꯡꯕꯤ ꯊꯛ ꯑꯁꯤꯗ ꯑꯁꯨꯝ ꯂꯦꯡꯗꯅ ꯂꯩꯈ꯭ꯔꯒꯦ꯫ ꯆꯤꯡꯉꯨ ꯃꯥꯅ ꯊꯧꯖꯥꯟꯕꯤꯗ꯭ꯔꯤꯕ ꯃꯈꯩ, ꯈꯣꯌꯨꯝ ꯃꯥꯅ ꯂꯧꯁꯤꯟꯕꯤꯔꯕ ꯃꯇꯝꯗ ꯀꯣꯔꯧꯅꯨꯡꯗ ꯀꯥꯖꯈꯤꯒꯦ꯫ ꯑꯁꯤ ꯍꯥꯏꯔꯗꯨꯅ ꯑꯀꯟꯕ ꯋꯥꯍꯩ ꯑꯃꯃꯨꯛ ꯃꯤꯆꯩꯔꯛꯂꯝꯃꯤ꯫ ꯑꯗꯨꯒ ꯑꯁꯤꯃꯁꯨ ꯇꯥꯖꯧ꯫ ꯍꯧꯔꯣꯛ ꯀꯣꯟꯊꯧꯖꯝꯒꯤ ꯏꯗꯨ ꯏꯕꯨꯡ ꯏꯄ꯭ꯋꯥ ꯏꯆꯦ ꯏꯆꯜ ꯄꯨꯝꯅꯃꯛ, ꯇꯝꯐꯥ ꯑꯩꯅ ꯃꯔꯤ ꯁꯦꯠꯅꯔꯤꯕ, ꯏꯁꯥꯕꯤ ꯈꯥꯏꯅꯔꯤꯕ ꯑꯁꯤꯒꯤ ꯑꯋꯥꯕ ꯈꯪꯕꯤꯗ, ꯇꯝꯐꯥ ꯑꯩꯍꯥꯛꯅ ꯄꯥꯔꯤ ꯅꯧꯅ ꯀꯥꯏꯅꯕꯒꯨꯝ, ꯏꯁꯥꯕꯤ ꯅꯧꯅ ꯁꯦꯠꯅꯕꯒꯨꯝ, ꯅꯄꯥꯔꯤ ꯅꯧꯅ ꯁꯦꯠꯅꯕ ꯑꯣꯏꯌꯨ, ꯅꯊꯪꯂꯦꯟ ꯅꯧꯅ ꯈꯥꯏꯅꯕ ꯑꯣꯏꯌꯨ꯫ ꯍꯌꯦꯡ ꯇꯥꯏꯕꯪ ꯆꯥꯔꯣꯜ ꯁꯨꯔꯣꯜ ꯐꯥꯎꯕ ꯂꯩꯍꯧꯕ ꯑꯣꯏꯔꯁꯅꯨ꯫ ꯑꯁꯨꯝ ꯇꯧꯔꯕꯗ ꯇꯝꯐꯥ ꯄꯣꯛꯄ ꯄꯟꯊꯧ ꯍꯧꯔꯣꯛ ꯀꯣꯟꯊꯧ ꯑꯔꯦꯝꯕꯅ ꯌꯥꯔꯣꯏ ꯈꯪꯂꯗꯨꯅ ꯃꯊꯪꯒꯤ ꯅꯨꯃꯤꯠ ꯏꯅꯨꯡ ꯍꯦꯛ ꯉꯥꯟꯕꯒ ꯃꯌꯨꯝ ꯑꯃ ꯁꯥꯕꯤꯔꯝꯃꯤ꯫ ꯀꯣꯟꯊꯧꯖꯝ ꯇꯝꯐꯥ ꯋꯥꯉꯝꯂꯣꯏ ꯂꯩꯁꯪ ꯁꯥꯐꯕꯤ ꯄꯥꯔꯤ ꯀꯥꯏꯅ ꯃꯩꯆꯥꯛꯅ ꯆꯥꯛ ꯆꯥꯒꯅꯤ ꯊꯛꯀꯅꯤ ꯈꯪꯈꯤꯗ꯭ꯔꯤ꯫ ꯅꯣꯡꯃ ꯅꯣꯡꯃꯒꯤ ꯄꯥꯝꯕꯤꯗ ꯁꯥꯠꯄ ꯂꯩꯔꯥꯡꯅ ꯀꯣꯔꯧ ꯅꯣꯡꯃ ꯂꯩꯁꯥ ꯇꯝꯂꯝꯂꯒ ꯂꯩꯃꯟ ꯆꯟꯈꯤꯕꯒꯨꯝ ꯁꯔꯨ ꯄꯣꯂꯥꯡꯇꯃꯛ ꯉꯥꯏꯁꯤꯜꯂꯛꯂꯤ꯫ ꯑꯁꯨꯝ ꯇꯦꯡꯊꯥꯗꯨꯅ ꯂꯦꯜꯂꯛꯄꯅ ꯂꯣꯏꯗꯥꯝ ꯊꯥꯁꯤ ꯀꯌꯥ ꯍꯧꯈ꯭ꯔꯦ꯫ ꯇꯝꯐꯥ ꯃꯥꯒꯤ ꯑꯋꯥꯕ ꯇꯥꯏꯕꯪ ꯀꯅꯥꯅ ꯈꯪꯕꯤ ꯎꯕꯤꯗ꯭ꯔꯕꯁꯨ, ꯁꯤꯡꯉꯨ ꯁꯂꯥꯏꯔꯦꯟꯕ ꯄꯣꯛꯄꯤ, ꯄꯂꯦꯝ ꯃꯃꯥ ꯑꯄꯣꯛꯄꯤ, ꯂꯩꯃꯔꯦꯜ ꯂꯪꯉꯥꯇꯣꯝꯕꯤꯅ ꯎꯕꯤꯔꯗꯨꯅ ꯃꯃꯧ ꯇꯝꯐꯥꯒꯤ ꯅꯥꯛꯇ ꯂꯥꯛꯂꯔꯦ꯫ ꯃꯃꯧ ꯇꯝꯐꯥꯕꯨ ꯌꯦꯡꯗꯨꯅ ꯊꯦꯝꯕꯤꯔꯝꯃꯤ꯫ ꯏꯃꯧ ꯏꯕꯦꯝꯃ ꯇꯝꯐꯥ ꯋꯥꯉꯝꯂꯣꯏ, ꯂꯩꯁꯪ ꯁꯥꯐꯕꯤ꯫ ꯅꯄꯥꯔꯤ ꯅꯋꯥ ꯑꯄꯤꯁꯛ꯫ ꯍꯔꯥꯎ ꯃꯤꯅꯣꯛꯇ ꯃꯃꯥ ꯂꯤꯁꯤꯡ ꯀꯌꯥꯅ ꯅꯥꯎꯌꯣꯛ ꯅꯥꯀꯣꯜꯂꯗꯨꯅ ꯂꯩꯍꯧꯏ꯫ ꯄꯥꯔꯤ ꯁꯂꯥꯏꯔꯦꯜꯁꯨ ꯑꯗꯨꯛ ꯃꯇꯝ ꯈꯔ ꯁꯥꯎꯕꯅꯤ꯫ ꯀꯞꯂꯒꯅꯨ ꯏꯃꯧꯁꯤꯗꯤ, ꯊꯃꯣꯏ ꯃꯟꯈꯤꯅꯤ꯫ ꯏꯅꯦꯝ ꯏꯃꯧ ꯂꯩꯃꯤꯟꯅꯁꯤ꯫ ꯑꯁꯤ ꯍꯥꯏꯔꯗꯨꯅ ꯇꯝꯐꯥꯕꯨ ꯅꯥꯎꯊꯦꯝꯕꯤꯔꯝꯃꯤ꯫ ꯃꯅꯦꯝꯒꯤ ꯌꯥꯋꯥ ꯇꯥꯔꯕꯗ ꯇꯝꯐꯥ ꯃꯄꯥꯔꯤꯒꯤ ꯋꯥꯖꯕ ꯈꯔ ꯃꯈꯩꯗꯤ ꯆꯤꯡꯅꯖꯕ ꯀꯣꯛꯆꯔꯝꯃꯤ꯫ ꯂꯩꯃꯔꯦꯜ ꯂꯪꯉꯥꯇꯣꯝꯕꯤꯅ ꯇꯝꯐꯥꯕꯨ ꯄꯣꯛꯄ ꯄꯟꯊꯧ ꯍꯧꯔꯣꯛ ꯀꯣꯟꯊꯧ ꯑꯔꯦꯝꯕꯗ ꯑꯁꯨꯝꯅ ꯑꯃꯨꯛ ꯍꯥꯏꯔꯛꯂꯝꯃꯤ꯫ ꯍꯧꯔꯣꯛ ꯀꯣꯟꯊꯧ ꯑꯔꯦꯝꯕ, ꯅꯃꯣꯝ ꯇꯝꯐꯥꯗꯤ ꯆꯤꯡꯉꯨ ꯂꯛꯇ ꯇꯤꯜꯂꯕꯅꯤꯗꯣ꯫ ꯇꯥꯏꯕꯪ ꯃꯤꯑꯣꯏꯕ ꯅꯈꯣꯏꯒ ꯆꯥꯛꯇꯤꯟ ꯐꯤꯗꯤꯟꯅꯕ ꯌꯥꯔꯔꯣꯏ꯫ ꯍꯧꯔꯣꯛ ꯀꯣꯟꯊꯧꯖꯝ ꯅꯈꯣꯏꯅ ꯅꯃꯣꯝꯒꯤꯗꯃꯛ ꯂꯣꯏꯃꯣꯝ ꯆꯦꯡ ꯑꯁꯦꯡꯕ, ꯏꯟꯁꯥꯡ ꯃꯊꯦꯜ, ꯇꯥꯎꯖꯤꯡ ꯍꯩꯁꯤꯡ, ꯁꯤꯡꯉꯦ ꯂꯩꯁꯦꯡ, ꯑꯅꯧꯕ ꯆꯔꯦꯡ ꯂꯤꯀꯣꯟ ꯆꯐꯨ ꯎꯌꯥꯟ ꯄꯨꯔꯛꯇꯨꯅ ꯏꯃꯧ ꯇꯝꯐꯥꯗ ꯀꯠꯆꯔꯔꯣ꯫ ꯅꯃꯧ ꯃꯥꯗꯤ ꯆꯤꯉꯨ ꯂꯥꯏ ꯑꯣꯏꯔꯕꯅꯤ꯫ ꯏꯃꯧ ꯃꯥꯕꯨ ꯂꯩꯃꯔꯦꯜ ꯂꯉꯥꯇꯣꯝꯕꯤ ꯑꯩꯅ ꯉꯁꯤ ꯀꯣꯔꯧ ꯅꯨꯃꯤꯠꯇꯒꯤ ꯀꯣꯜꯂꯕꯅꯤ꯫" ꯂꯩꯃꯔꯦꯜ ꯂꯉꯥꯇꯣꯝꯕꯤꯅ ꯍꯥꯏꯕꯒꯤ ꯃꯇꯨꯡ ꯏꯟꯅ ꯍꯧꯔꯣꯛꯀꯣꯟ ꯊꯧꯖꯝ ꯁꯥꯒꯩꯅ ꯄꯨꯝꯅꯃꯛ ꯁꯤꯜ ꯂꯥꯡꯂꯒ ꯑꯋꯨꯟꯄꯣꯠ ꯑꯋꯣꯡ ꯑꯋꯨꯟ ꯇꯝꯕꯤꯈꯤ꯫ ꯑꯁꯨꯝꯅ ꯅꯨꯃꯤꯠ ꯑꯁꯤꯗꯒꯤ ꯀꯣꯟꯊꯧꯖꯝ ꯇꯝꯐꯥ ꯋꯥꯉꯝꯂꯣꯏ ꯂꯩꯁꯪ ꯁꯥꯐꯕꯤ ꯃꯐꯝ ꯑꯗꯨꯗ ꯂꯩꯃꯔꯦꯜ ꯂꯉꯥꯇꯣꯝꯕꯤꯒ ꯄꯨꯟꯅ ꯂꯩꯈꯤꯔꯝꯃꯤ꯫